ꯍꯥꯏꯔꯤꯕ ꯒꯣꯔꯃꯦꯟꯅ ꯄꯤꯔꯤꯕ ꯄꯣꯏꯟ ꯃꯔꯤꯁꯦ ꯑꯦꯛꯁꯦꯞ ꯇꯧꯕ ꯇꯥꯔꯒꯗꯤ, ꯌꯥꯝꯅ ꯚꯦꯂꯨꯂꯦꯁ ꯑꯣꯏꯕ ꯑꯦꯁꯨꯔꯦꯟꯁ ꯑꯃ ꯄꯤꯌꯦꯕꯀꯣ꯫ ꯑꯍꯥꯟꯕ ꯄꯣꯏꯟꯁꯦ ꯀꯃꯥꯏꯅ ꯇꯧꯏ ꯍꯥꯏꯕ ꯃꯇꯝꯁꯤꯗ, ꯑꯊꯨꯕ ꯃꯇꯝꯗ NIAꯗ ꯑꯩꯈꯣꯏ ꯁꯤꯟꯅꯔꯒꯦ ꯍꯥꯏꯕ ꯅꯝꯕꯔ 1꯫ ꯅꯝꯕꯔ 2ꯗꯅ ꯑꯦꯛꯁꯒ꯭ꯔꯦꯁꯤꯌꯥ ꯄꯤꯔꯅꯤ, ꯑꯗꯨꯒ ꯃꯣꯏ ꯐꯦꯃꯤꯂꯤꯗ ꯑꯦꯄꯣꯏꯟꯃꯦꯟꯒꯨꯝꯕ ꯑꯃ ꯃꯣꯏꯒꯤ ꯅꯛꯅꯕ ꯑꯣꯔ ꯀꯩꯅꯣ ꯃꯣꯏꯒꯤ ꯃꯔꯤ ꯃꯇꯥꯗ ꯍꯥꯏꯕ ꯑꯃ ꯌꯥꯎꯔꯦ꯫ ꯑꯍꯨꯝꯁꯨꯕ ꯄꯣꯏꯟꯁꯤꯅ ꯁꯤꯔꯤꯕ, ꯁꯣꯛꯂꯤꯕ ꯈꯣꯠꯂꯤꯕꯒꯤ ꯃꯦꯗꯤꯀꯦꯜ ꯑꯦꯁꯤꯁꯇꯦꯟꯒꯨꯝꯕ ꯈꯔ ꯄꯤꯒꯅꯤ, ꯑꯁꯤꯒꯨꯝꯕ ꯑꯃ ꯑꯦꯁꯨꯔꯦꯟꯁ ꯄꯤꯔꯦ꯫ ꯁꯣꯛꯈꯤꯕ ꯒꯥꯔꯤ ꯑꯗꯨ ꯁꯦꯝꯖꯤꯟ ꯁꯥꯖꯤꯟꯕꯒꯤ ꯒꯣꯔꯃꯦꯟ ꯁꯥꯏꯠꯅ ꯌꯥꯡꯕ ꯒꯣꯔꯃꯦꯟ, ꯔꯦꯁꯄꯣꯟꯁꯤꯕꯜ ꯂꯩꯇꯕ ꯒꯣꯔꯃꯦꯟꯅ ꯄꯤꯕꯒ ꯆꯞ ꯃꯥꯟꯅꯩꯑꯕ꯫ ꯃꯔꯝꯗꯤ ꯃꯣꯏꯅ ꯍꯥꯏꯒꯦ ꯍꯥꯏꯔꯗꯤ ꯑꯊꯨꯕ ꯃꯇꯝꯗ ꯃꯔꯤ ꯂꯩꯅꯕꯁꯤꯡ ꯐꯥꯒꯦ ꯐꯥꯎ ꯍꯥꯏꯗꯦꯕ꯫ ꯃꯔꯤ ꯂꯩꯅꯕꯁꯤꯡ ꯐꯥꯒꯦ ꯁꯨꯡꯍꯥꯏ ꯍꯥꯏꯗꯦꯕ꯫ ꯑꯗꯨ ꯑꯣꯏꯔꯒꯗꯤ ꯀꯩꯒꯤꯗꯃꯛꯇꯅꯣꯕ ꯃꯣꯏ ꯂꯩꯔꯤꯁꯦ? ꯍꯥꯏꯔꯤꯕ ꯑꯦꯁꯨꯔꯦꯟꯁ ꯑꯁꯤꯒꯨꯝꯕ ꯃꯑꯣꯡꯁꯤꯗ ꯇꯧꯔꯤꯕ ꯇꯣꯡꯂꯥꯎꯕꯤꯁꯨ ꯊꯣꯛꯈꯤꯕꯁꯨ ꯇꯧꯔꯝꯕ ꯌꯥꯏ, ꯁꯤ ꯇꯧꯔꯝꯕ ꯌꯥꯏ꯫ ꯃꯈꯣꯏꯒꯤ ꯑꯥꯏꯗꯤꯌꯥꯁꯤ ꯃꯤ ꯇꯦꯔꯣꯔꯤꯁꯁꯤꯡꯁꯤ ꯐꯥꯕ, ꯃꯤ ꯍꯥꯠꯄꯁꯤꯡꯁꯤ ꯐꯥꯕꯒꯤ ꯑꯥꯏꯗꯤꯌꯥ ꯂꯩꯇ꯭ꯔꯕ? ꯂꯣꯁꯤ ꯂꯩꯔꯤꯕꯁꯤ ꯂꯣꯁꯤ ꯁꯨꯛꯈꯪ ꯈꯪꯗꯅ ꯁꯔꯀꯥꯔ ꯔꯨꯜ ꯇꯧꯕ ꯌꯥꯕ꯭ꯔꯕ? ꯂꯣꯒꯤ ꯃꯈꯥꯗ ꯁꯔꯀꯥꯔ ꯔꯨꯜ ꯇꯧꯒꯗꯕꯅꯤ꯫ ꯑꯗꯨꯗꯤ ꯏꯝꯐꯥꯜꯗ ꯀꯩꯒꯤꯗꯃꯛꯇ ꯄ꯭ꯔꯣꯇꯦꯁ ꯇꯧꯔꯤꯕꯁꯤꯡꯗꯣ ꯇꯤꯌꯥꯔ ꯒ꯭ꯌꯥꯁ ꯀꯥꯞꯂꯤꯅꯣꯕ? ꯀꯥꯞꯐꯝ ꯊꯣꯛꯇꯦꯅ꯫ ꯔꯨꯜꯗ ꯂꯩꯅ ꯀꯥꯞꯂꯤꯅꯦ ꯃꯣꯏꯁꯨ꯫ ꯄ꯭ꯔꯣꯇꯦꯁ ꯇꯧꯔꯤꯕꯁꯤꯡꯁꯨ ꯌꯥꯔꯛꯇ꯭ꯔꯀꯥꯟꯗꯤ ꯇꯤꯌꯥꯔ ꯒ꯭ꯌꯥꯁ ꯀꯥꯞ ꯍꯥꯏꯕ ꯑꯩꯈꯣꯏꯒꯤ ꯁꯦꯀ꯭ꯌꯨꯔꯤꯇꯤꯒꯤ, ꯑꯗꯨꯒ ꯑꯩꯈꯣꯏꯒꯤ ꯁꯤꯒꯤ ꯔꯨꯜ ꯑꯃ ꯂꯩꯕꯒꯤ ꯀꯥꯞꯄꯅꯤ ꯍꯥꯏꯅꯤ꯫ ꯑꯗꯨ ꯃꯤ ꯍꯥꯠꯂꯤꯕꯁꯤꯡ ꯑꯗꯨꯒꯤ ꯐꯥꯕꯒꯤ ꯔꯨꯜꯗꯨꯗꯤ ꯃꯣꯏ ꯀꯥꯎꯊꯣꯛꯈ꯭ꯔꯕ? ꯑꯁꯤꯅꯤ ꯑꯩꯅ ꯄꯦꯟꯗ꯭ꯔꯤꯁꯦ꯫ ꯃꯁꯤ ꯇꯧꯔꯤꯕ, ꯏꯔꯤꯕ honourable deputy chief minister responsible ꯂꯩꯌꯨ꯫ ꯔꯦꯁꯄꯣꯟꯁꯤꯕꯜ ꯂꯩꯇꯕ ꯃꯤ ꯑꯃꯅ ꯏꯕꯅꯤ꯫ ꯑꯣꯟ ꯕꯤꯍꯥꯐ ꯑꯣꯐ ꯒꯣꯔꯃꯦꯟꯅ ꯄꯤꯔꯤꯕ ꯗꯤꯄꯨꯇꯤ ꯆꯤꯐ ꯃꯤꯅꯤꯁꯇꯔꯁꯦ ꯑꯁꯤꯒꯨꯝꯕꯒꯤ ꯃꯥꯗꯤ ꯑꯗꯨ ꯑꯣꯏꯔꯒꯗꯤ ꯃꯁꯤꯒꯨꯝꯕ ꯑꯦꯁꯨꯔꯦꯟꯁ ꯄꯤꯔꯤꯕ ꯒꯣꯔꯃꯦꯟ ꯔꯦꯁꯄꯣꯟꯁꯤꯕꯜ ꯌꯥꯎꯗ꯭ꯔꯦ꯫ ꯁ꯭ꯇꯦꯠ ꯑꯁꯤꯒꯤ ꯄ꯭ꯔꯖꯥꯒꯤ ꯋꯥꯈꯜ ꯂꯩꯇ꯭ꯔꯦ꯫ ꯑꯗꯨꯒ ꯄꯤꯔꯤꯕ ꯁ꯭ꯇꯦꯠ ꯑꯃꯁꯤꯗ ꯄꯤꯔꯤꯕ ꯂꯣꯁꯦ ꯃꯣꯏ ꯁꯨꯛꯈꯪ ꯈꯪꯗ꯭ꯔꯦ꯫ ꯑꯗꯨ ꯂꯣꯁꯤ ꯈꯪꯗ꯭ꯔꯗꯤ ꯆꯂꯥꯏꯕꯤꯔꯅꯣꯕ꯫ ꯂꯣꯒꯤ ꯃꯇꯨꯡ ꯏꯟꯅ ꯐꯥꯕꯤꯌꯨ ꯍꯥꯏꯕꯅꯤ ꯄꯕ꯭ꯂꯤꯛ ꯍꯥꯏꯁꯦ꯫ ꯂꯣꯒꯤ ꯃꯇꯨꯡ ꯏꯟꯅ ꯑꯦꯛꯁꯟ ꯂꯧ ꯍꯥꯏꯔꯤꯕꯅꯤ꯫ ꯑꯗꯨꯒ ꯏꯂꯤꯒꯦꯜ ꯃꯌꯥꯝꯁꯨ ꯐꯥꯎ ꯍꯥꯏꯔꯤꯁꯦ, ꯃꯔꯝ ꯆꯥꯗꯅ ꯄꯥꯏꯔꯤꯕ ꯈꯨꯠꯂꯥꯏꯁꯤꯡ ꯐꯥꯎ ꯍꯥꯏꯔꯤꯁꯦ꯫ ꯑꯗꯨ ꯑꯣꯏꯔꯗꯤ ꯆꯤꯡꯗ ꯄꯥꯏꯔꯤꯕ ꯃꯌꯥꯝ, ꯏꯂꯤꯒꯦꯜ ꯑꯣꯏꯔꯤꯕ ꯃꯌꯥꯝꯁꯦ ꯍꯧꯖꯤꯛꯐꯥꯎ ꯐꯥꯗ꯭ꯔꯤꯁꯤ ꯀꯩꯒꯤꯅꯣꯕ? ꯇꯦꯡꯅꯧꯄꯜ ꯄꯥꯏꯔꯤꯕ, ꯆꯨꯔꯥꯆꯥꯟꯄꯨꯔ ꯄꯥꯏꯔꯤꯕ, ꯑꯗꯨꯒ ꯎꯈ꯭ꯔꯨꯜꯗ ꯍꯧꯖꯤꯛ ꯄꯥꯏꯔꯤꯕ, ꯀꯥꯡꯄꯣꯛꯄꯤ ꯄꯥꯏꯔꯤꯕ, ꯑꯗꯨꯒ ꯃꯣꯏꯅ ꯐꯣꯡ ꯐꯣꯡꯅ ꯏꯂꯤꯒꯦꯜ ꯑꯣꯏꯕ ꯅꯣꯡꯃꯩ ꯄꯥꯏꯔꯤꯕ ꯃꯌꯥꯝꯁꯨ ꯐꯥꯅꯕ ꯑꯦꯛ ꯂꯣ ꯂꯩꯇ꯭ꯔꯕꯕ? ꯃꯗꯨꯕꯨ ꯑꯦꯄ꯭ꯂꯥꯏ ꯇꯧꯕ ꯉꯝꯗ꯭ꯔꯗꯤ ꯁꯔꯀꯥꯔ ꯂꯩꯕꯤꯔꯅꯨ ꯍꯥꯏꯕꯁꯦ ꯑꯩꯍꯥꯛꯅ ꯍꯥꯏ꯫ ꯂꯩꯔꯤꯕ ꯐꯤꯕꯝꯁꯤꯗ ꯍꯧꯖꯤꯛ ꯍꯧꯖꯤꯛ ꯃꯅꯤꯄꯨꯔꯗ ꯏꯔꯥꯡꯒꯤ ꯐꯤꯕꯝꯁꯤꯗ ꯌꯥꯝ ꯉꯛꯄ ꯊꯧꯗꯣꯛ ꯑꯃ, ꯍꯦꯛ ꯃꯤ ꯍꯥꯠꯂꯛꯄ ꯈꯨꯗꯤꯡꯒꯤ ꯇ꯭ꯔꯣꯡꯂꯥꯎꯕꯤꯗ ꯍꯥꯠꯈꯤꯕ ꯊꯧꯗꯣꯛꯇꯁꯨ ꯀꯨꯀꯤꯒꯤ CSOꯁꯤꯡꯅ ꯃꯈꯣꯏꯅ ꯅꯠꯇꯦ ꯍꯥꯏꯅ ꯁꯦꯡꯗꯣꯔꯛꯈꯤꯕꯒꯤ ꯑꯗꯨꯝ ꯆꯦ ꯊꯣꯔꯛꯈꯤ꯫ ꯑꯗꯨꯒ ꯉꯔꯥꯡ ꯊꯣꯛꯈꯤꯕ ꯎꯈ꯭ꯔꯨꯜꯒꯤ ꯁꯤꯗꯁꯨ ꯑꯩꯈꯣꯏꯒꯤ ꯀꯨꯀꯤꯒꯤ CSO working committee Ukhrul ꯍꯥꯏꯕ ꯁꯤꯒꯤ ꯃꯈꯥꯗ ꯆꯦꯔꯣꯜꯁꯤꯗ ꯃꯈꯣꯏꯅ ꯄꯜꯂꯤꯕꯁꯤ ꯑꯩꯈꯣꯏꯒꯤ NSCN-IMꯒ ꯌꯥꯅꯗꯕ ꯃꯈꯣꯏ ꯃꯁꯦꯜꯒꯤ ꯃꯅꯨꯡꯒꯤ ꯇꯤꯝ ꯑꯃꯒ ꯃꯩꯇꯩꯒꯤ ꯂꯨꯞ ꯑꯃꯒꯅ ꯉꯔꯥꯡꯒꯤ ꯑꯦꯝꯕꯨꯁ ꯑꯁꯤ ꯇꯧꯕꯅꯤ, ꯀꯨꯀꯤꯁꯤꯡ ꯁꯥꯟꯇꯤ ꯄꯥꯝꯕ ꯑꯗꯨꯒꯨꯝꯕ ꯃꯤꯑꯣꯏꯁꯤꯡꯅꯤ ꯍꯥꯏꯕ, ꯀꯨꯀꯤꯗ ꯁꯤꯒꯨꯝꯕ ꯃꯔꯥꯜ ꯊꯪꯖꯤꯜꯕꯁꯤ ꯌꯥꯅꯤꯡꯗꯦ ꯍꯥꯏꯕ ꯋꯥꯐꯝ ꯑꯃ ꯐꯣꯡꯗꯣꯛꯂꯦ ꯍꯥꯏꯕ ꯇꯥꯔꯦ꯫ ꯑꯗꯨ ꯃꯥꯏꯕꯨꯟ ꯀꯃꯥꯏꯅ ꯌꯦꯡꯕ ꯌꯥꯏ? ꯁꯤ ꯃꯣꯏꯒꯤ ꯀꯨꯀꯤꯒꯤ ꯁꯥꯏꯠꯇꯒꯤ ꯊꯣꯔꯛꯂꯤꯕ ꯆꯦꯔꯣꯜ ꯑꯗꯨꯒ ꯉꯔꯥꯡ ꯊꯣꯛꯂꯤꯕ ꯊꯧꯗꯣꯛꯁꯤꯒ꯫ ꯑꯗꯨꯗꯤ ꯑꯩꯈꯣꯏꯒꯤ ꯁꯦꯡꯅ ꯍꯥꯏꯔꯕꯗ ꯑꯩꯈꯣꯏꯒꯤ ꯍꯨꯔꯥꯟꯕ ꯂꯧꯀꯣꯛꯇ ꯅꯥꯄꯤ ꯄꯛꯑꯦ ꯑꯗꯣ꯫ ꯑꯗꯨꯅꯤ ꯃꯣꯏ ꯇꯧꯔꯤꯗꯨꯅꯀꯣ꯫ ꯌꯥꯝ ꯅꯨꯡꯉꯥꯏꯖꯩ, ꯏꯃꯥ꯫ ꯃꯉꯥꯡꯆꯥ ꯀꯩꯅꯣꯒꯤꯅꯦ, ꯍꯧꯖꯤꯛꯀꯤ ꯍꯥꯏꯔꯤꯕ ꯑꯗꯨ ꯑꯩꯒꯤ ꯑꯍꯥꯟꯕ ꯔꯥꯎꯟꯁꯤꯗ ꯊꯝꯖꯅꯤꯡꯕꯗꯤ, ꯑꯩꯈꯣꯏ ꯍꯧꯖꯤꯛ ꯃꯅꯤꯄꯨꯔꯗ ꯍꯧꯖꯤꯛ ꯊꯣꯛꯏꯕ ꯁꯨꯝ ꯍꯧꯖꯤꯛꯐꯥꯎ ꯑꯗꯨꯝ ꯊꯣꯛꯂꯤꯀꯣ꯫ ꯑꯗꯨꯗ ꯍꯧꯖꯤꯛꯀꯤ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯅ ꯍꯧꯖꯤꯛ ꯑꯣꯅꯔꯦꯕꯜ ꯆꯤꯐ ꯃꯤꯅꯤꯁꯇꯔ ꯑꯣꯏꯔꯦ꯫ ꯑꯣꯏꯔꯛꯄ ꯃꯇꯝꯗ ꯃꯥꯅ ꯃꯥꯒꯤ ꯊꯃꯣꯏꯗ ꯐꯥꯎꯖꯕ, ꯃꯥꯅ ꯑꯇꯣꯞꯄꯩꯗꯤ ꯈꯪꯗꯦ, ꯃꯥꯅ ꯈꯟꯖꯕ ꯍꯥꯏꯇꯥꯔꯦ, ꯗꯤꯁꯇ꯭ꯔꯤꯛ ꯗꯤꯁꯇ꯭ꯔꯤꯛꯇ ꯁꯨꯝ ꯆꯠꯄ, ꯖꯤꯔꯤ ꯆꯠꯈꯤꯕ, ꯑꯗꯨꯒ ꯁꯦꯅꯥꯄꯇꯤ ꯆꯠꯈꯤꯕ, ꯍꯧꯖꯤꯛ ꯎꯈ꯭ꯔꯨꯜ ꯆꯠꯈꯤꯕ꯫ ꯃꯁꯤꯁꯦ ꯃꯥꯒꯤ ꯄꯥꯟꯗꯝ, ꯆꯠꯂꯤꯕꯒꯤ ꯄꯥꯟꯗꯝꯁꯤ ꯀꯩꯅꯣ? ꯆꯨꯝꯅ ꯍꯥꯟꯅ ꯀꯅꯥꯁꯨ ꯆꯠꯄ ꯉꯝꯗꯕ, ꯄ꯭ꯔꯖꯥꯅ ꯆꯠꯄ ꯉꯝꯗꯕꯗꯨ ꯑꯩꯅ ꯆꯨꯝꯅ ꯑꯩꯗꯤ ꯆꯠꯄ ꯉꯝꯃꯤ ꯍꯥꯏꯕ ꯎꯠꯅꯕꯒꯤ ꯆꯠꯄ ꯑꯣꯏꯔꯒꯗꯤ ꯃꯗꯨ ꯑꯔꯥꯟꯕꯅꯤ꯫ ꯑꯗꯨꯅ ꯑꯩꯈꯣꯏꯅ ꯌꯦꯡꯂꯤꯕꯗꯤ ꯑꯣꯅꯔꯦꯕꯜ ꯆꯤꯐ ꯃꯤꯅꯤꯁꯇꯔ ꯑꯃ ꯑꯣꯏꯅ ꯖꯤꯔꯤ ꯆꯠꯂꯒ ꯑꯐꯕ ꯄꯥꯎꯖꯦꯜ, ꯀꯥꯡꯂꯨꯞ ꯑꯅꯤꯒꯤ ꯑꯐꯅꯕ, ꯏꯪ ꯇꯞꯄ ꯂꯥꯛꯄ ꯌꯥꯕꯒꯤ ꯄꯥꯎꯖꯦꯜ ꯄꯤꯕ ꯑꯣꯏꯅ, ꯖꯁ ꯄꯥꯎꯖꯦꯜ ꯄꯤꯕꯗꯨ ꯈꯛꯇ ꯅꯠꯇꯦ ꯑꯩꯈꯣꯏꯅ ꯄꯥꯝꯃꯤꯁꯤꯗꯤ꯫ ꯁꯦꯅꯥꯄꯇꯤ ꯆꯠꯂꯤꯕ, ꯎꯈ꯭ꯔꯨꯜ ꯆꯠꯂꯤꯕ, ꯁꯣꯂꯨꯁꯟ ꯄꯨꯔꯛꯄ, ꯋꯦ ꯑꯣꯐ ꯁꯣꯂꯨꯁꯟꯗꯨ ꯄꯨꯔꯛꯄ, ꯁꯣꯂꯨꯁꯟ ꯄꯨꯔꯛꯄ ꯌꯥꯕꯒꯤ ꯀꯅꯥ ꯀꯅꯥꯗ ꯑꯩꯅ ꯃꯁꯤ ꯆꯠꯂꯨꯔꯒ, ꯎꯈ꯭ꯔꯨꯜ ꯆꯠꯂꯨꯔꯒ ꯀꯅꯥ ꯀꯅꯥꯗ ꯑꯩ ꯍꯥꯏꯅꯤ, ꯖꯁ ꯆꯨꯝꯅ ꯄꯕ꯭ꯂꯤꯛ ꯃꯐꯝꯗ ꯆꯪꯂꯒ ꯑꯩ ꯌꯧꯔꯨꯔꯦ ꯈꯣꯠꯂꯨꯔꯦ ꯍꯥꯏꯕꯗꯨ ꯅꯠꯇꯕ꯫ ꯃꯥꯒꯤ ꯚꯤꯖꯟ ꯑꯃꯈꯛ ꯂꯩ, ꯃꯈꯥ ꯆꯠꯀꯗꯕꯅꯦꯕꯀꯣ꯫ ꯆꯠꯂꯒ ꯑꯗꯨꯑꯣꯏꯗꯤ ꯍꯥꯏꯔꯤꯕ ꯀꯝꯃ꯭ꯌꯨꯅꯤꯇꯤ ꯑꯅꯤ ꯃꯔꯛꯁꯤꯗ ꯂꯩꯔꯤꯕ, ꯍꯧꯖꯤꯛ ꯎꯈ꯭ꯔꯨꯜꯗ ꯆꯠꯂꯤꯕ, ꯁꯦꯅꯥꯄꯇꯤ ꯆꯠꯂꯤꯕ, ꯁꯦꯅꯥꯄꯇꯤꯕꯨꯗꯤ ꯇꯣꯉꯥꯜꯂꯦ, ꯁꯦꯅꯥꯄꯇꯤꯒꯤ ꯈꯣꯡꯆꯠꯁꯤꯗꯤ ꯇꯣꯉꯥꯜꯂꯦ, ꯑꯗꯨꯝ ꯆꯠꯂꯦ꯫ ꯑꯗꯨꯕꯨ ꯃꯤꯌꯥꯝꯅ ꯀꯥꯡꯄꯣꯛꯄꯤ ꯐꯥꯎꯋꯦ ꯍꯥꯏꯕꯒꯤ ꯁꯨꯝ ꯅꯥꯝꯃꯗ ꯁꯨꯝ ꯂꯧꯔꯦ꯫ ꯑꯗꯨꯅ ꯃꯁꯤꯗ ꯑꯩꯈꯣꯏꯅ ꯑꯣꯅꯔꯦꯕꯜ ꯒꯚꯔꯟꯃꯦꯟꯗ ꯑꯩꯈꯣꯏꯅ ꯍꯥꯏꯖꯅꯤꯡꯕꯗꯤ, ꯆꯠꯂꯤꯕ ꯔꯦꯁꯄꯣꯟꯁꯤꯕꯜ ꯄꯥꯔꯁꯟ ꯍꯥꯏꯇꯥꯔꯦ, ꯑꯣꯅꯔꯦꯕꯜ ꯆꯤꯐ ꯃꯤꯅꯤꯁꯇꯔꯅ ꯆꯠꯂꯤꯁꯤꯗꯤ, ꯑꯗꯨ ꯑꯣꯏꯔꯗꯤ ꯃꯥ ꯆꯠꯂꯤꯉꯩꯗꯨꯗ ꯍꯥꯏꯔꯤꯕ ꯑꯩꯅ ꯂꯥꯛꯀꯗꯧꯔꯤꯕꯁꯤꯗ ꯀꯥꯡꯂꯨꯞ ꯃꯔꯨ ꯑꯣꯏꯕ ꯑꯣꯔꯒꯅꯥꯏꯖꯦꯁꯟꯁꯤꯡꯁꯤꯒꯤ ꯔꯦꯁꯄꯣꯟꯁꯤꯕꯜ ꯑꯃꯈꯛ ꯑꯩꯈꯣꯏꯅ ꯂꯧꯕ ꯑꯃ ꯆꯪꯉꯤ꯫ ꯑꯗꯨꯒ ꯃꯁꯤꯗ ꯃꯔꯨꯑꯣꯏꯅ ꯉꯔꯥꯡꯒꯤ ꯊꯧꯗꯣꯛꯇ ꯑꯩꯅ ꯍꯥꯏꯖꯅꯤꯡꯕꯗꯤ ꯄꯣꯏꯟꯗꯤ, ꯃꯤ ꯑꯅꯤ ꯁꯤꯔꯦ꯫ ꯃꯤ ꯑꯅꯤ, ꯃꯥꯅ ꯆꯠꯈꯤꯕ ꯃꯇꯨꯡꯗ ꯍꯜꯂꯛꯄꯗ ꯃꯤ ꯑꯅꯤ ꯁꯤꯔꯦ꯫ ꯀꯔꯝꯕ ꯃꯤꯅ ꯁꯤꯔꯤꯁꯦ? ꯏꯝꯐꯥꯜꯗꯒꯤꯅ ꯎꯈ꯭ꯔꯨꯜꯗ ꯆꯠꯄ ꯃꯤꯆꯝ, ꯒꯥꯔꯤ ꯃꯣꯏꯅ ꯎꯈ꯭ꯔꯨꯜꯗꯒꯤꯅ ꯀꯩꯅꯣ ꯆꯠꯄ ꯌꯥꯔꯦ ꯍꯥꯏꯅ ꯁꯨꯝ ꯆꯠꯂꯨꯔꯦ꯫ ꯆꯠꯂꯨꯕꯗ ꯍꯥꯏꯔꯤꯕ ꯃꯤꯁꯤꯡ ꯑꯗꯨꯗ ꯃꯣꯏꯅ ꯑꯦꯝꯕꯨꯁ ꯇꯧꯅꯕ, ꯃꯣꯏꯅ ꯑꯦꯝꯕꯨꯁ ꯇꯧꯕ ꯍꯥꯏꯕꯁꯤ ꯌꯥꯝ ꯂꯨꯏ, ꯁꯣꯏꯕ ꯅꯠꯇꯦ ꯁꯤꯗꯤ, ꯇꯧꯒꯦ ꯇꯧꯔꯛꯄꯅꯤ꯫ ꯇꯧꯒꯦ ꯇꯧꯔꯛꯄ ꯑꯁꯤ ꯀꯅꯥꯅ ꯇꯧꯔꯤꯕꯅꯣ ꯍꯥꯏꯕ ꯃꯇꯝꯁꯤꯗ ꯃꯤ ꯑꯅꯤ ꯁꯤꯔꯦ, ꯃꯤ ꯈꯔ ꯁꯣꯛꯑꯦ, ꯒꯥꯔꯤ ꯌꯨꯝ ꯂꯣꯏ ꯇꯣꯏꯔꯦ꯫ ꯑꯗꯨꯗ ꯑꯩꯈꯣꯏꯅ ꯌꯦꯡ ꯌꯥꯕꯁꯤꯗꯤ, ꯃꯁꯤꯗ ꯑꯩꯈꯣꯏꯅ ꯍꯦꯛ ꯇꯧꯈꯤꯕꯒ ꯃꯤꯅꯤꯠ 30, ꯄꯨꯡ 1 ꯐꯥꯗꯦ, ꯀꯨꯀꯤꯖꯧ ꯀꯥꯎꯟꯁꯤꯜꯅ ꯃꯁꯤ ꯃꯈꯣꯏꯅ ꯑꯩꯈꯣꯏꯅ ꯅꯠꯇꯦ, ꯑꯩꯈꯣꯏ ꯌꯥꯎꯗꯦ ꯍꯥꯏꯅ ꯍꯥꯏꯔꯛꯄꯒꯤ ꯃꯤꯅꯤꯡꯁꯤ ꯒꯚꯔꯟꯃꯦꯟꯠ ꯑꯣꯐ ꯃꯅꯤꯄꯨꯔꯅ ꯃꯁꯤ ꯀꯌꯥ ꯐꯥꯎ ꯂꯨꯅ ꯂꯧꯒꯦꯕ? ꯑꯩꯅ ꯍꯥꯏꯖꯅꯤꯡꯕꯗꯤ, ꯍꯨꯔꯥꯟꯕ ꯀꯅꯥꯅꯣ ꯍꯨꯔꯥꯟꯕ ꯈꯪꯗꯦ, ꯃꯌꯥꯝ ꯐꯝꯃꯤꯟꯅꯕ ꯃꯇꯝꯗ, "ꯑꯁ, ꯑꯩꯒꯤ ꯄꯣꯠ ꯆꯩ ꯍꯨꯔꯥꯜꯂꯦ, ꯉꯔꯥꯡ ꯅꯨꯡꯗꯥꯡ ꯍꯨꯔꯥꯟꯈ꯭ꯔꯦꯅꯦ" ꯍꯥꯏꯕ ꯃꯇꯝꯗ, ꯀꯩꯅꯣ ꯂꯩꯔꯤꯕ ꯃꯔꯛꯇꯗꯤ, "ꯑꯩꯗꯤ ꯅꯠꯇꯦꯀꯣ" ꯍꯥꯏꯅ ꯈꯨꯝꯂꯛꯄꯗꯨꯒ ꯆꯞ ꯃꯥꯟꯅꯩꯌꯦꯕ꯫ ꯃꯥꯕꯨꯅꯤ ꯍꯥꯏꯕ ꯅꯠꯇꯦ, "ꯑꯁ, ꯑꯩꯒꯤ ꯄꯣꯠ ꯆꯩꯁꯤ ꯃꯥꯡꯈ꯭ꯔꯦ, ꯉꯔꯥꯡ ꯅꯨꯡꯗꯥꯡꯗꯣ ꯀꯩꯅꯣꯝꯃꯈꯛ ꯃꯥꯡꯈ꯭ꯔꯦ" ꯍꯥꯏꯕꯗ, "ꯑꯩꯗꯤ ꯅꯠꯇꯦꯀꯣ" ꯑꯗꯨꯅ ꯈꯨꯝꯕꯗꯨꯒ ꯆꯞ ꯃꯥꯟꯅꯅ ꯈꯨꯝꯂꯛꯑꯦꯕꯀꯣ꯫ ꯃꯗꯨꯅ ꯇꯥꯛꯄꯗꯤ ꯃꯁꯤ ꯃꯣꯏꯅ ꯁꯨꯃꯥꯏꯅ ꯇꯧꯕ, ꯅꯈꯣꯏꯅ ꯈꯨꯝꯕ, ꯅꯈꯣꯏꯅ ꯁꯤꯗ ꯇꯧꯕ, ꯅꯣꯏꯅ ꯑꯦꯇꯦꯛ ꯇꯧꯕ, ꯑꯩꯈꯣꯏꯅ ꯀ꯭ꯂꯦꯔꯤꯐꯤꯀꯦꯁꯟ ꯑꯣꯏꯗ꯭ꯔꯁꯨ ꯑꯩꯈꯣꯏꯅ ꯁꯨꯝ ꯈꯨꯝꯕ ꯅꯠꯇꯦꯅ ꯂꯥꯎꯕꯁꯤꯅ ꯑꯩꯈꯣꯏ ꯑꯣꯔꯒꯅꯥꯏꯖꯦꯁꯟꯒꯤ ꯏꯊꯧ ꯑꯣꯏꯔꯒꯦ, ꯑꯗꯨꯒ ꯅꯣꯏ ꯑꯦꯛꯁꯟ ꯇꯧꯕꯅ ꯃꯤ ꯀꯥꯞꯄꯅ ꯅꯈꯣꯏ ꯅꯊꯧ ꯑꯣꯏꯔꯣ ꯍꯥꯏ ꯁꯤꯟꯅꯔꯒ ꯇꯧꯕ ꯆꯞ ꯃꯥꯟꯅꯩ꯫ ꯇꯣꯡꯂꯥꯎꯕꯤ ꯇꯧꯈꯤꯕꯁꯨ ꯑꯗꯨꯃꯥꯏꯅ ꯇꯧꯔꯦ꯫ ꯑꯗꯨ ꯑꯣꯏꯔꯒꯗꯤ ꯃꯈꯣꯏꯒꯤ ꯍꯥꯏꯔꯤꯕ ꯅꯪ ꯀꯩꯒꯤꯗꯃꯛꯇ ꯅꯈꯣꯏꯅ ꯅꯠꯇꯦꯅ ꯊꯨꯅ ꯂꯥꯎꯔꯤꯁꯦ ꯀꯩꯒꯤꯅꯣ ꯍꯥꯏꯅ ꯒꯣꯔꯃꯦꯟꯅ ꯀꯧꯔꯒ ꯍꯥꯏꯔꯤꯕ ꯀꯨꯀꯤ ꯖꯧ ꯀꯥꯎꯟꯁꯤꯜꯗꯨ ꯑꯣꯊꯣꯔꯤꯇꯤ ꯑꯣꯏꯔꯤꯕ ꯄ꯭ꯔꯦꯁ ꯅꯣꯠ ꯊꯥꯔꯤꯕ ꯄꯨꯝꯅꯃꯛꯇꯨ ꯒꯣꯔꯃꯦꯟꯅ ꯀꯧꯕ, ꯏꯟꯇ꯭ꯔꯣꯒꯦꯁꯟ ꯇꯧꯕꯤꯌꯣꯕ꯫ ꯁꯦꯟꯇ꯭ꯔꯦꯜꯅ ꯇꯧꯒꯦꯔꯥ, ꯄꯨꯂꯤꯁꯅ ꯇꯧꯒꯦꯔꯥ, ꯃꯣꯏꯅ ꯏꯝꯐꯥꯜꯗ ꯂꯥꯛꯄ ꯀꯤꯔꯁꯨ ꯑꯦꯅꯤ ꯎꯈ꯭ꯔꯨꯜꯒꯤ SPꯗ ꯃꯈꯥꯗ ꯒꯣꯔꯃꯦꯟ ꯏꯟꯁꯇ꯭ꯔꯛꯁꯟ ꯄꯤꯕꯤꯔꯣ꯫ ꯑꯗꯨꯅ ꯃꯣꯏ ꯀꯧꯈꯠꯂꯒ ꯅꯣꯏ ꯀꯩꯒꯤꯗꯃꯛꯇ ꯃꯁꯤ ꯍꯥꯏꯔꯤꯕꯁꯤ ꯀꯩꯒꯤꯅꯣ? ꯀꯅꯥꯁꯨ ꯍꯥꯠꯂꯦ ꯍꯦꯛ ꯈꯛ ꯇꯥꯕꯗꯤ ꯉꯥꯏꯔꯤ, ꯀꯥꯞꯄꯦ ꯍꯦꯛ ꯇꯥꯕꯗꯤ ꯉꯥꯏꯔꯤ꯫ ꯃꯤ ꯁꯤ ꯀꯅꯥ ꯀꯅꯥꯅꯣ ꯁꯤꯔꯤꯁꯨ ꯃꯁꯛ ꯈꯪꯗ꯭ꯔꯤ꯫ ꯑꯗꯨ ꯑꯩꯈꯣꯏ ꯅꯠꯇꯦ ꯍꯥꯏꯅ ꯈꯨꯝꯂꯛꯑꯦ꯫ ꯑꯗꯨ ꯑꯣꯏꯔꯒꯗꯤ ꯃꯁꯥꯅ ꯃꯁꯥꯕꯨ ꯑꯩꯅꯦꯅ ꯇꯥꯛꯄꯒ ꯆꯞ ꯃꯥꯟꯅꯔꯦ꯫ ꯑꯗꯨ ꯑꯃꯈꯛ ꯑꯩ ꯍꯥꯏꯖꯒꯦ꯫ ꯑꯗꯨꯕꯨ ꯃꯗꯨꯗ ꯊꯣꯛꯂꯤꯕꯗꯨꯗ ꯑꯩꯈꯣꯏ ꯒꯣꯔꯃꯦꯟ ꯁꯥꯏꯠꯇ ꯑꯩꯈꯣꯏꯅ ꯌꯦꯡꯍꯟꯅꯤꯡꯕꯗꯤ ꯑꯦꯝꯕꯨꯁꯀꯤ ꯃꯇꯥꯡꯁꯤꯗ ꯑꯁꯤꯒꯨꯝꯕꯁꯤ ꯊꯣꯛꯏꯁꯤ, ꯃꯅꯤꯄꯨꯔꯗ ꯊꯣꯛꯏꯁꯤ ꯑꯁꯤꯈꯛ ꯅꯠꯇꯦ, ꯊꯣꯛꯈ꯭ꯔꯦ, ꯌꯥꯝ ꯊꯣꯛꯈ꯭ꯔꯦꯕ, ꯃꯤꯁꯨ ꯌꯥꯝ ꯍꯥꯠꯈ꯭ꯔꯦꯕ꯫ ꯑꯗꯨ ꯃꯤ ꯁꯨꯐꯥ ꯐꯥꯗꯦ꯫ ꯑꯗꯨ ꯑꯣꯏꯔꯒꯗꯤ ꯑꯩꯅ ꯊꯝꯖꯅꯤꯡꯕ ꯄꯣꯏꯟꯗꯤ ꯍꯧꯖꯤꯛ ꯎꯈ꯭ꯔꯨꯜꯒꯤꯗ ꯐꯣꯡ ꯐꯣꯡ ꯁꯥꯕꯗ ꯑꯩꯅ ꯁꯨꯝ ꯕꯦꯁ ꯑꯣꯏꯅ ꯍꯥꯏꯔꯒꯦ꯫ ꯍꯧꯖꯤꯛ ꯎꯈ꯭ꯔꯨꯜꯗ ꯇꯥꯡꯈꯨꯜ ꯑꯅꯤ ꯁꯤꯔꯦ, ꯃꯌꯥꯝ ꯒꯥꯔꯤ ꯌꯥꯝ ꯁꯣꯛꯑꯦ, ꯃꯤ ꯈꯔ ꯑꯁꯣꯛ ꯑꯄꯟ ꯌꯥꯎꯔꯦ꯫ ꯑꯗꯨ ꯑꯣꯏꯔꯒꯗꯤ ꯍꯥꯏꯔꯤꯕ ꯃꯐꯝ ꯑꯗꯨꯗ ꯁ꯭ꯇꯦꯠ ꯐꯣꯔꯁꯁꯤꯡꯒꯤ ꯊꯕꯛ ꯀꯩꯗꯧꯈ꯭ꯔꯒꯦꯕ? ꯑꯗꯨꯋꯥꯏꯗ ꯂꯩꯔꯤꯕ ꯅꯣꯡꯃꯩ ꯄꯥꯏ ꯏꯂꯤꯒꯦꯜ ꯑꯣꯏꯅ ꯆꯠꯂꯤꯕ ꯇꯦꯔꯣꯔꯤꯁ ꯃꯌꯥꯝ ꯑꯣꯏꯔꯦ, ꯇꯦꯔꯣꯔꯤꯁ ꯅꯠꯇ꯭ꯔꯁꯨ ꯃꯈꯣꯏꯒꯤ ꯁꯨꯗ ꯌꯥꯎꯕ ꯑꯣꯏꯁꯅꯨ, ꯌꯥꯎꯗꯕ ꯑꯣꯏꯁꯅꯨ, ꯒꯣꯔꯃꯦꯟ ꯑꯣꯐ ꯏꯟꯗꯤꯌꯥꯒꯤ ꯁꯦꯟꯇ꯭ꯔꯦꯜ ꯐꯣꯔꯁꯀ ꯁꯨꯝ ꯅꯛꯅ ꯆꯠꯃꯤꯟꯅꯔꯤꯕ ꯁꯦꯀ꯭ꯌꯨꯔꯤꯇꯤꯁꯤꯡ ꯃꯌꯥꯝꯗꯣ ꯀꯩꯒꯤ ꯐꯥꯒꯠꯇ꯭ꯔꯤꯅꯣꯕ? ꯃꯣꯏ ꯐꯥꯒꯗꯕꯅꯦꯕ꯫ ꯐꯥꯒꯗꯕꯅꯤ, ꯀꯥꯞꯄꯦ ꯍꯥꯏꯔꯦ, ꯑꯗꯨꯒ ꯁꯤꯔꯤꯕ ꯃꯤꯗꯨꯗ ꯅꯦꯒꯣꯁꯤꯌꯦꯠ ꯇꯧꯅꯕ ꯒꯣꯔꯃꯦꯟꯅ ꯌꯥꯝꯅ ꯄ꯭ꯔꯦꯁꯔ ꯄꯤ꯫ ꯑꯗꯣ ꯁꯣꯝꯗ ꯐꯥꯅꯕꯗꯤ ꯄ꯭ꯔꯦꯁꯔ ꯄꯤꯗꯕ꯭ꯔꯕ? ꯍꯧꯖꯤꯛ ꯎꯈ꯭ꯔꯨꯜꯗ ꯂꯩꯔꯤꯕ ꯀꯦꯝ ꯂꯩꯔꯤꯕ, ꯁꯨ ꯀꯦꯝ ꯂꯩꯔꯤꯕ, ꯑꯗꯨꯒ ꯃꯣꯏꯒꯤ ꯕꯦꯁ ꯀꯦꯝꯗ ꯂꯩꯔꯤꯕ, ꯕꯪꯀꯔꯗ ꯂꯩꯔꯤꯕ ꯑꯁꯤꯁꯤꯡꯁꯦ ꯁꯦꯀ꯭ꯌꯨꯔꯤꯇꯤ ꯐꯣꯔꯁꯅ ꯂꯣꯏꯅꯃꯛ ꯈꯪꯉꯤ, ꯁꯦꯟꯇ꯭ꯔꯦꯜ ꯐꯣꯔꯁꯅ ꯈꯪꯉꯦꯕ꯫ ꯑꯗꯨ ꯑꯣꯏꯔꯗꯤ ꯃꯈꯣꯏꯗꯒꯤ ꯐꯥꯔꯒ ꯀꯅꯥꯅꯣ ꯅꯣꯏꯅ ꯉꯔꯥꯡ ꯇꯧꯔꯤꯗꯣ? ꯅꯈꯣꯏꯅ ꯀꯅꯥꯅꯣ ꯁꯨꯃꯥꯏꯅ ꯀꯥꯞꯄꯤꯗꯣ? ꯅꯈꯣꯏ ꯅꯠꯇꯦ, ꯀꯅꯥꯁꯨ ꯀꯥꯞꯄꯣꯏ ꯍꯥꯏꯕꯒꯤꯗꯣ, ꯑꯗꯨꯒꯤꯗꯃꯛꯇ ꯁꯦꯟꯇ꯭ꯔꯦꯜ ꯐꯣꯔꯁꯅ ꯍꯥꯏꯔꯤꯕ ꯀꯨꯀꯤꯒꯤ ꯑꯗꯣꯝꯗ ꯃꯨꯞꯃꯦꯟ ꯇꯧꯔꯤꯕ ꯃꯌꯥꯝꯁꯦ ꯐꯥꯕꯤꯌꯣꯕ꯫ ꯐꯥꯔꯒꯗꯤ ꯃꯤꯌꯥꯝꯁꯨ ꯈꯔ ꯄꯦꯟꯒꯅꯦꯕ꯫ ꯁꯨꯐꯥ ꯐꯥꯗꯕꯤꯗ ꯃꯤꯕꯨ ꯀꯥꯞꯍꯜꯂꯦ, ꯀꯥꯞꯍꯜꯂꯦ, ꯀꯥꯞꯍꯜꯂꯒ ꯁꯨꯝ ꯃꯤꯁꯨ ꯐꯥꯏ ꯇꯧꯗꯦ, ꯐꯥꯅꯕꯁꯨ ꯐꯥꯕ ꯄꯨꯟꯕꯒꯤ ꯇꯥꯂꯦꯁꯨ ꯂꯩꯇꯦ꯫ ꯑꯗꯨꯅ ꯍꯧꯖꯤꯛ ꯐꯥꯎꯕ ꯁꯨꯃꯥꯏꯅ ꯆꯠꯊꯔꯛꯂꯤꯕ ꯑꯁꯤꯁꯤꯗꯤ ꯂꯣꯁꯤ ꯀꯅꯥꯅ ꯄꯥꯏꯔꯤꯒꯦ? ꯑꯩꯅ ꯍꯪꯖꯅꯤꯡꯕꯗꯤ ꯃꯅꯤꯄꯨꯔ ꯁ꯭ꯇꯦꯠ ꯑꯁꯤꯗ ꯁꯦꯟꯇ꯭ꯔꯦꯜ ꯒꯣꯔꯃꯦꯟꯅ ꯃꯅꯤꯄꯨꯔꯗ ꯀꯔꯝꯕ ꯂꯣ ꯆꯠꯅꯕꯣ, ꯀꯔꯝꯕ ꯂꯣꯁꯦ ꯁꯤꯟꯅꯕꯤꯔꯒꯦꯕ? ꯀꯔꯝꯕ ꯁꯤ ꯂꯣꯁꯤ, ꯍꯥꯟꯅꯒꯤ ꯂꯩꯔꯝꯕ ꯂꯣꯁꯤꯗꯤ ꯅꯣꯏ ꯁꯤꯖꯤꯟꯅꯔꯅꯨ, ꯑꯩꯈꯣꯏꯅ ꯍꯥꯏꯕ ꯂꯣꯁꯤ ꯈꯛꯇ, ꯆꯤꯟꯍꯥꯏ ꯍꯥꯏꯔꯛꯄ ꯂꯣꯁꯤ ꯆꯠꯅꯔꯣ ꯍꯥꯏꯅ ꯍꯥꯏꯕꯤꯕ ꯖꯥꯠꯂꯕ? ꯅꯣꯡꯃꯩ ꯄꯥꯏꯕꯁꯤꯡ ꯐꯥꯗ꯭ꯔꯦ, ꯃꯤ ꯍꯥꯠꯄꯁꯤꯡ ꯐꯥꯗ꯭ꯔꯦ, ꯑꯗꯨꯝ ꯃꯤ ꯀꯥꯞꯄꯝꯕꯁꯤꯡꯁꯨ ꯐꯥꯗ꯭ꯔꯦ, ꯄꯥꯏꯔꯒ ꯆꯠꯄꯁꯤꯡꯁꯨ ꯐꯥꯗ꯭ꯔꯦ꯫ ꯑꯗꯨ ꯑꯣꯏꯔꯗꯤ ꯀꯔꯝꯕ ꯂꯣꯅꯣ ꯍꯧꯖꯤꯛ ꯃꯅꯤꯄꯨꯔꯗ ꯆꯠꯅꯔꯤꯁꯦ? ꯑꯩ ꯀꯣꯏꯁꯟ ꯍꯪꯅꯤꯡꯉꯦꯕ꯫ ꯁ꯭ꯇꯦꯠ ꯒꯣꯔꯃꯦꯟꯗ ꯁꯦꯟꯇꯔꯅ ꯁꯤꯟꯅꯔꯤꯕ ꯂꯣꯁꯤ ꯀꯔꯝꯕ ꯂꯣꯅꯣꯕ? ꯏꯟꯗꯤꯌꯥꯒꯤ ꯑꯣꯏꯕ ꯀꯟꯁꯇꯤꯇ꯭ꯌꯨꯁꯟ ꯄꯤꯔꯤꯕꯒꯤ ꯂꯣ, ꯑꯥꯔꯝ ꯑꯦꯛꯀꯤ ꯑꯣꯏꯔꯁꯨ, ꯇꯦꯔꯣꯔꯤꯁ ꯗꯤꯜ ꯇꯧꯗꯕꯁꯨ ꯂꯣꯏꯅꯃꯛ ꯌꯥꯎꯔꯤꯅꯤ꯫ ꯃꯗꯨ ꯁꯤꯖꯤꯟꯅꯔꯅꯨ꯫ ꯍꯟꯗꯛꯇꯤ ꯑꯩꯈꯣꯏ ꯃꯤꯅꯤꯁꯇ꯭ꯔꯤ ꯑꯣꯐ ꯍꯣꯝ ꯑꯦꯐꯤꯌꯔꯒꯤ ꯌꯨꯅꯤꯌꯟ ꯃꯤꯅꯤꯁꯇꯔꯅ ꯍꯥꯏꯕ ꯈꯛꯇ ꯏꯟꯒꯗꯕꯅꯤ ꯍꯥꯏꯔꯨꯕꯗꯒꯤ ꯃꯗꯨ ꯈꯛꯇ ꯇꯥ ꯂꯩꯔꯖꯥꯠꯂꯕ? ꯑꯗꯨ ꯑꯣꯏꯔꯗꯤ ꯍꯥꯏꯔꯤꯕ ꯁ꯭ꯇꯦꯠ ꯑꯁꯤꯗ ꯍꯧꯖꯤꯛ ꯊꯣꯛꯂꯤꯕ ꯃꯤꯍꯥꯠ ꯃꯤꯄꯨꯟ ꯊꯣꯛꯂꯤꯕ ꯄꯨꯝꯅꯃꯛꯁꯨ ꯁ꯭ꯇꯦꯠ ꯒꯣꯔꯃꯦꯟꯒꯤ ꯈꯨꯁꯤ ꯂꯥꯛꯁꯤꯗ ꯅꯣꯏ ꯃꯤ ꯐꯥꯕ ꯌꯥꯔꯣꯏ ꯍꯥꯏꯕꯒꯨꯝꯕ ꯂꯩꯈ꯭ꯔꯕ ꯖꯥꯠꯂꯥ? ꯍꯧꯖꯤꯛ ꯑꯩꯈꯣꯏ ꯇꯧꯔꯤꯁꯦ ꯐꯥꯗ꯭ꯔꯦꯕ꯫ ꯑꯗꯨꯒ ꯃꯗꯨꯅ ꯁ꯭ꯇꯦꯠ ꯐꯣꯔꯁꯅ ꯀꯦꯁꯁꯨ ꯄꯥꯏꯔꯅꯨ ꯍꯥꯏꯔꯨꯕ ꯖꯥꯠꯂꯕ? NIAꯗ ꯍꯦꯛ ꯁꯤꯟꯅꯔꯤꯁꯦ, ꯍꯦꯛ ꯁꯤꯟꯅꯔꯤꯁꯦ꯫ ꯑꯗꯨ ꯑꯣꯏꯔꯗꯤ ꯂꯣ ꯄꯨꯝꯅꯃꯛ ꯑꯁꯤ ꯃꯤ ꯍꯥꯠꯄꯒꯤꯁꯨ ꯁꯦꯟꯇꯔꯅ ꯗꯤꯜ ꯇꯧꯔꯅꯤ, ꯑꯗꯨꯒ ꯃꯤ ꯍꯥꯠꯄꯗꯨꯁꯨ ꯐꯥꯕꯁꯨ ꯑꯩꯈꯣꯏꯅ ꯐꯥꯔꯅꯤ, ꯑꯩꯈꯣꯏꯅ ꯐꯥꯗ꯭ꯔꯤ ꯐꯥꯎ ꯁ꯭ꯇꯦꯠ ꯐꯣꯔꯁ ꯐꯥꯕ ꯌꯥꯔꯣꯏ ꯍꯥꯏꯕꯒꯨꯝꯕ ꯂꯩꯔꯖꯥꯠꯂꯥ ꯍꯥꯏꯕ? ꯑꯗꯨꯃꯥꯏꯅ ꯂꯩꯕ ꯇꯥꯔꯒꯗꯤ ꯁ꯭ꯇꯦꯠ ꯑꯁꯤꯗ ꯐꯪꯁꯟ ꯇꯧꯔꯤꯕ ꯄꯨꯝꯅꯃꯛ ꯑꯁꯤꯒꯤ ꯃꯊꯧ ꯀꯩꯅꯣꯕ? ꯑꯗꯨ ꯃꯊꯧ ꯀꯩꯅꯣꯕ? ꯃꯤ ꯍꯥꯠꯄꯗꯨ ꯈꯛꯇ ꯑꯦꯛꯁꯒ꯭ꯔꯦꯁꯤꯌꯥ ꯄꯤꯅꯕ ꯉꯥꯏꯅ ꯂꯩꯕ, ꯑꯗꯨꯒ ꯃꯤ ꯁꯤꯕꯗꯨ ꯈꯛꯇ, ꯃꯗꯨꯗ ꯃꯤ ꯈꯔ ꯁꯤꯈ꯭ꯔꯦ, ꯃꯗꯨꯗ ꯃꯤ ꯈꯔ ꯁꯤꯈ꯭ꯔꯦ ꯍꯥꯏꯕ ꯔꯤꯄꯣꯔꯠ ꯈꯛꯇ ꯂꯧꯗꯨꯅ ꯂꯩꯕꯒꯤ ꯑꯣꯏꯅ ꯂꯩꯔꯒꯗꯤ, ꯍꯥꯏꯔꯤꯕ ꯃꯅꯤꯄꯨꯔ ꯁ꯭ꯇꯦꯠ ꯑꯁꯤꯗ ꯇꯧꯔꯤꯕ ꯄꯨꯝꯅꯃꯛ ꯑꯁꯤꯒꯤ ꯁꯣꯂꯨꯁꯟ ꯂꯥꯛꯑꯣꯏꯅ ꯈꯜꯂꯤ꯫ ꯑꯗꯨꯅ ꯑꯩꯅ ꯃꯁꯤꯗ ꯑꯩꯅ ꯍꯥꯏꯖꯅꯤꯡꯕꯗꯤ, ꯈ꯭ꯋꯥꯏꯗꯒꯤ ꯂꯨꯕꯗꯤ ꯃꯅꯤꯄꯨꯔꯁꯤꯗ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤꯕ ꯒ꯭ꯔꯨꯞ ꯑꯁꯤꯗ ꯑꯩꯈꯣꯏ ꯌꯥꯝꯅ ꯑꯩꯈꯣꯏ ꯀꯨꯞꯅ ꯌꯦꯡꯕ ꯑꯃ ꯆꯪꯉꯦꯕ꯫ ꯑꯗꯨꯗꯤ ꯃꯁꯤꯒꯤ ꯍꯥꯏꯔꯤꯕ ꯃꯤꯇꯣꯞꯁꯤꯡ ꯆꯪꯁꯤꯜꯂꯛꯄ ꯃꯌꯥꯝꯁꯤꯅ, ꯐꯣꯔꯦꯟꯗꯒꯤ ꯆꯪꯁꯤꯜꯂꯛꯄ, ꯕ꯭ꯔꯃꯥꯗꯒꯤ ꯆꯪꯁꯤꯜꯂꯛꯄ, ꯑꯗꯨꯒ ꯑꯁꯤꯒꯨꯝꯕꯒꯤ ꯂꯥꯟꯍꯧꯂꯨꯞꯁꯤꯡꯁꯤꯅ ꯃꯅꯤꯄꯨꯔꯁꯤꯗ ꯁꯦꯄꯔꯦꯠ ꯑꯣꯏꯅꯕꯒꯤ ꯄꯣꯂꯤꯁꯤ ꯂꯥꯛꯄ ꯃꯇꯝꯗ ꯑꯟꯗꯔꯁꯇꯦꯟꯗꯤꯡ ꯂꯩꯔꯖꯥꯠꯂ ꯍꯥꯏꯕ꯫ ꯑꯩꯈꯣꯏ ꯃꯁꯤ ꯏꯔꯥꯡꯁꯦ ꯇꯧꯔꯤꯐꯥꯎ, ꯃꯁꯤ ꯏꯔꯥꯡꯁꯦ ꯂꯩꯔꯤꯐꯥꯎ ꯅꯈꯣꯏꯒꯤ ꯑꯦꯗꯚꯥꯟꯇꯦꯖ ꯂꯩ꯫ ꯀꯩꯒꯨꯝꯕ ꯃꯁꯤ ꯏꯔꯥꯡꯁꯦ ꯁꯣꯂꯨꯁꯟ ꯂꯥꯛꯈ꯭ꯔꯕꯗꯤ ꯅꯈꯣꯏ ꯗꯤꯃꯥꯟ ꯇꯧꯔꯤꯁꯤ ꯐꯪꯉꯣꯏ꯫ ꯑꯗꯨꯅ ꯌꯥꯔꯤꯈꯩ ꯅꯣꯏ ꯏꯔꯥꯡ ꯇꯧꯒꯗꯕꯅꯤ ꯍꯥꯏꯕꯒꯨꯝꯕꯒꯤ ꯑꯟꯗꯔꯁꯇꯦꯟꯗꯤꯡ ꯂꯩꯔꯕ ꯖꯥꯠꯂꯥ ꯍꯥꯏꯕ ꯀ꯭ꯋꯦꯁꯆꯟ ꯑꯃ ꯏꯟꯗꯤꯌꯥ ꯒꯣꯔꯃꯦꯟꯗ ꯍꯪꯖꯅꯤꯡꯕ, ꯅꯝꯕꯔ 1꯫ ꯅꯝꯕꯔ 2ꯗꯅ ꯍꯪꯖꯅꯤꯡꯕꯁꯤꯅ, ꯍꯧꯖꯤꯛ ꯍꯥꯏꯔꯤꯕ ꯏꯆꯤꯟ ꯏꯅꯥꯎ ꯀꯨꯀꯤꯁꯤꯡ ꯍꯥꯏꯇꯥꯔꯦ, ꯂꯩꯔꯤꯕ ꯕ꯭ꯔꯃꯥꯗꯒꯤ ꯂꯥꯛꯁꯤꯟꯕ ꯑꯣꯏꯁꯅꯨ, ꯑꯃꯗ ꯂꯩꯔꯤꯕ ꯑꯣꯏꯁꯅꯨ, ꯅꯈꯣꯏꯅ ꯁꯦꯄꯔꯦꯠ ꯄꯥꯝꯕ ꯗꯤꯃꯥꯟ ꯇꯧꯔꯤꯕ ꯄꯨꯝꯅꯃꯛ ꯑꯁꯦ ꯑꯩꯈꯣꯏ ꯃꯤ ꯍꯥꯠꯇ꯭ꯔꯗꯤ ꯌꯥꯗꯦ ꯍꯥꯏꯕ ꯂꯩꯕ꯭ꯔꯕ? ꯅꯈꯣꯏꯒꯤ ꯊꯤꯑꯣꯔꯤꯗ ꯃꯤ ꯍꯥꯠꯇ꯭ꯔꯗꯤ ꯑꯩꯈꯣꯏꯒꯤ ꯗꯤꯃꯥꯟ ꯐꯪꯉꯣꯏ ꯍꯥꯏꯕ ꯀꯅꯥꯒꯨꯝꯕꯅ ꯅꯈꯣꯏꯗ ꯑꯦꯗꯚꯥꯏꯁ ꯂꯥꯟꯅ ꯄꯤꯕ ꯑꯃ ꯂꯩꯔꯒꯗꯤ ꯃꯗꯨ ꯑꯊꯨꯕꯗ ꯍꯟꯗꯣꯛꯄ ꯗꯔꯀꯥꯔ ꯑꯣꯏꯌꯦꯕ꯫ ꯂꯥꯟꯕꯅꯤ꯫ ꯅꯈꯣꯏꯒꯤ ꯗꯤꯃꯥꯟ ꯐꯪꯅꯤꯡꯉꯒꯗꯤ ꯑꯁꯤ ꯃꯩꯇꯩꯁꯤꯡꯒ ꯑꯇꯣꯞꯄꯁꯤꯡꯁꯤꯒ ꯅꯈꯣꯏꯅ ꯃꯁꯤꯗ ꯁꯨꯞꯌꯥ ꯌꯥꯅꯗ꯭ꯔꯦ, ꯄꯨꯟꯕ ꯌꯥꯗ꯭ꯔꯦ ꯍꯥꯏꯕꯗꯨ ꯎꯠꯅꯕꯒꯤꯗꯃꯛꯇ ꯃꯤ ꯍꯥꯠꯄ ꯇꯨꯞꯄ ꯏꯔꯥꯡ ꯊꯣꯛꯍꯟꯕ ꯑꯁꯦ ꯅꯈꯣꯏ ꯅꯊꯧꯅꯤ ꯍꯥꯏꯅ ꯑꯦꯗꯚꯥꯏꯁ ꯂꯥꯟꯅ ꯇꯧꯕ ꯌꯥꯎꯔꯕ꯭ꯔꯥ? ꯃꯗꯨꯒꯨꯝꯕ ꯂꯩꯔꯝꯕ ꯇꯥꯔꯒꯗꯤ ꯃꯗꯨ ꯑꯔꯥꯟꯕ ꯑꯣꯏꯒꯅꯤ꯫ ꯑꯗꯨꯅ ꯃꯁꯤ ꯑꯊꯨꯕ ꯃꯇꯝꯗ ꯍꯟꯗꯣꯛꯄꯅ ꯆꯨꯝꯒꯅꯤ꯫ ꯑꯗꯨꯅ ꯏꯔꯥꯡ ꯊꯣꯛꯍꯜꯂꯤꯕ, ꯆꯤꯡꯗ ꯊꯣꯛꯍꯜꯂꯤꯕ ꯄꯨꯝꯅꯃꯛ ꯑꯁꯤ ꯍꯧꯖꯤꯛ ꯂꯩꯔꯤꯕ ꯇꯥꯡꯈꯨꯜꯒ ꯀꯨꯀꯤ ꯑꯃꯨꯛ ꯍꯧꯔꯤꯕ ꯑꯁꯤꯁꯤꯡꯁꯤꯁꯨ ꯅꯈꯣꯏꯒꯤ ꯁ꯭ꯇꯦꯞ ꯑꯁꯣꯏꯕꯅꯤ ꯍꯥꯏꯕ꯫ ꯑꯩ ꯑꯁꯣꯏꯕꯅꯤ, ꯃꯁꯤ ꯑꯁꯣꯏꯕꯅꯤ꯫ ꯃꯁꯤꯗ ꯑꯁꯣꯏꯕ ꯃꯌꯥꯝꯗꯨꯅ ꯀꯣꯟꯅ ꯑꯁꯣꯏꯕ ꯃꯌꯥꯝꯗ ꯅꯈꯣꯏꯗ ꯇꯥꯔꯛꯂꯣꯏ ꯍꯥꯏꯕ ꯉꯝꯃꯣꯏ, ꯈꯜꯂꯨꯅꯨꯀꯣ꯫ ꯅꯣꯡꯃꯒ ꯇꯥꯔꯛꯀꯗꯣꯏꯅꯤ꯫ ꯃꯗꯨ ꯃꯇꯝꯗꯅꯤ ꯅꯈꯣꯏꯅꯁꯨ ꯑꯩꯈꯣꯏ ꯇꯧꯔꯨꯕꯗꯣ ꯂꯥꯜꯂ ꯃꯥꯜꯂꯦ ꯍꯥꯏꯕꯁꯦ ꯅꯣꯏ ꯈꯜꯂꯛꯀꯅꯦꯕ꯫ ꯍꯧꯖꯤꯛꯄꯨꯗꯤ ꯅꯈꯣꯏꯒꯤ ꯗꯤꯃꯥꯟ ꯐꯪꯅꯤꯡꯕꯒꯤ ꯇꯧꯅꯤꯡ ꯇꯧꯅꯤꯡꯕ ꯇꯧꯕ ꯌꯥꯏ꯫ ꯑꯗ ꯁꯦꯟꯇ꯭ꯔꯦꯜ ꯐꯣꯔꯁꯅ ꯅꯈꯣꯏꯕꯨ ꯕꯦꯛ ꯇꯧꯕꯅꯦꯅ ꯃꯌꯥꯝ ꯂꯧꯔꯤꯁꯦ ꯅꯈꯣꯏꯗ ꯍꯔꯥꯎꯔꯝꯒꯅꯦꯕ꯫ ꯑꯗꯨꯕꯨ ꯃꯈꯣꯏꯁꯤꯅ ꯅꯈꯣꯏꯗ ꯑꯣꯟꯁꯤꯜꯂꯛꯄ ꯃꯇꯝꯗ ꯅꯈꯣꯏ ꯀꯩ ꯄꯥꯡꯒꯜꯅ ꯃꯣꯏꯕꯨ ꯊꯦꯡꯅꯒꯗꯒꯦꯕ? ꯃꯗꯨꯅ ꯅꯣꯏ ꯈꯜꯂꯣꯕ꯫ ꯑꯗꯨꯅ ꯄꯨꯟꯅ ꯂꯩꯃꯤꯟꯅꯕ, ꯅꯨꯡꯁꯤ ꯆꯥꯟꯅꯅ ꯂꯩꯃꯤꯟꯅꯕ ꯑꯁꯤ ꯆꯨꯝꯕꯅꯤ꯫ ꯑꯗꯨꯅ ꯃꯁꯤ ꯑꯩꯈꯣꯏ ꯏꯆꯤꯟ ꯏꯅꯥꯎ ꯀꯨꯀꯤꯁꯤꯡꯒꯤ ꯍꯧꯖꯤꯛ ꯂꯩꯔꯤꯕ ꯇꯦꯔꯣꯔꯤꯁꯁꯤꯡ ꯍꯥꯏꯇꯥꯔꯦꯀꯣ, ꯄꯕ꯭ꯂꯤꯛꯁꯤꯡꯕꯨ ꯅꯠꯇꯦ ꯑꯩ ꯍꯥꯏꯁꯤꯗꯤ, ꯇꯦꯔꯣꯔꯤꯁꯁꯤꯡꯁꯦ, ꯇꯦꯔꯣꯔꯤꯁꯅꯦꯅ ꯂꯥꯛꯂꯤꯕ, ꯐꯣꯔꯦꯟꯗꯒꯤ ꯆꯪꯁꯤꯜꯂꯛꯂꯤꯕ ꯇꯦꯔꯣꯔꯤꯁ ꯃꯌꯥꯝꯁꯦ, ꯃꯈꯣꯏꯗ ꯑꯩꯈꯣꯏꯅ ꯍꯥꯏꯖꯅꯤꯡꯉꯤ, ꯃꯁꯤ ꯇꯦꯔꯣꯔꯤꯁ ꯃꯌꯥꯝꯁꯦ ꯑꯩꯈꯣꯏ ꯃꯅꯤꯄꯨꯔꯒꯤ ꯒꯚꯔꯟꯃꯦꯟꯠꯒꯤ ꯂꯣ ꯑꯦꯟ ꯑꯣꯔꯗꯔ ꯑꯁꯦ ꯍꯧꯖꯤꯛ ꯅꯍꯥꯟ ꯑꯩꯈꯣꯏꯒꯤ ꯑꯣꯅꯔꯦꯕꯜ MP ꯑꯃꯅ ꯀ꯭ꯋꯦꯁꯟ ꯍꯪꯕꯗ Minister of Home, State Union Minister ꯑꯃꯅ ꯔꯤꯄ꯭ꯂꯥꯏ ꯄꯤꯔꯤꯗꯣ, ꯏꯂꯤꯒꯦꯜ ꯃꯈꯩ ꯂꯧꯊꯣꯛꯄ, ꯑꯗꯨ ꯇꯥꯟꯊꯣꯛꯄ ꯁ꯭ꯇꯦꯠꯀꯤ ꯃꯊꯧꯅꯤ ꯍꯥꯏꯔꯦ꯫ ꯑꯗꯨ ꯑꯣꯏꯔꯗꯤ ꯂꯣ ꯑꯦꯟ ꯑꯣꯔꯗꯔꯁꯨ ꯁ꯭ꯇꯦꯠꯀꯤ ꯃꯊꯧꯅꯦꯕ꯫ ꯃꯅꯤꯄꯨꯔꯁꯤꯗ ꯂꯣ ꯑꯦꯟ ꯑꯣꯔꯗꯔ ꯌꯥꯗꯕ, ꯃꯤꯍꯥꯠ ꯃꯤꯄꯨꯟ ꯊꯣꯛꯂꯤꯕ ꯄꯨꯝꯅꯃꯛ ꯀꯟꯇ꯭ꯔꯣꯜ ꯇꯧꯕ ꯍꯥꯏꯕꯁꯤ ꯁ꯭ꯇꯦꯠꯀꯤ ꯁꯕꯖꯦꯛꯅꯤ꯫ ꯑꯗꯨ ꯑꯣꯏꯔꯗꯤ ꯁ꯭ꯇꯦꯠꯅ ꯀꯩꯒꯤꯗꯃꯛꯇ ꯍꯧꯖꯤꯛ ꯆꯤꯡꯗ ꯃꯤ ꯍꯥꯠꯂꯤꯕ, ꯇꯝꯗ ꯃꯤ ꯍꯥꯠꯂꯤꯕ, ꯕꯣꯝ ꯀꯥꯞꯄ ꯍꯥꯠꯂꯤꯕ, ꯅꯣꯡꯃꯩ, ꯀꯩꯅꯣꯒꯤ ꯁꯣꯐꯤꯁꯇꯤꯀꯦꯇꯦꯠ ꯀꯩꯅꯣꯅ ꯇꯧꯔꯒ ꯀꯥꯞꯄ ꯍꯥꯠꯂꯤꯕ ꯄꯨꯝꯅꯃꯛ, ꯉꯔꯥꯡ ꯅꯍꯥꯟ ꯊꯣꯛꯈꯤꯕ ꯐꯣꯡ ꯐꯣꯡ ꯁꯥꯕ ꯑꯁꯤ ꯄꯨꯝꯅꯃꯛꯁꯤ ꯁ꯭ꯇꯦꯠꯀꯤ ꯃꯅꯨꯡꯗ ꯊꯣꯛꯂꯤꯕꯅꯤꯅ ꯁ꯭ꯇꯦꯠ ꯐꯣꯔꯁ ꯁꯤꯖꯤꯟꯅꯔꯒ ꯐꯥꯕꯤꯌꯣꯕ꯫ ꯁ꯭ꯇꯦꯠ ꯐꯣꯔꯁꯁꯨ ꯁꯤꯖꯤꯟꯅꯗꯕ, ꯁꯦꯟꯇ꯭ꯔꯦꯜ ꯐꯣꯔꯁꯁꯨ ꯁꯤꯖꯤꯟꯅꯗꯕ, ꯆꯨꯝꯅꯒꯤ ꯁꯨꯃꯥꯏꯅ ꯂꯩꯕ ꯑꯣꯏꯔꯒꯗꯤ ꯌꯥꯔꯣꯏ꯫ ꯏꯃꯥ ꯏꯕꯦꯟ ꯁꯤꯗ ꯃꯩꯔꯥ ꯄꯥꯏꯔꯒ ꯊꯣꯛꯄꯗꯨ ꯈꯛꯇ ꯀꯟꯇ꯭ꯔꯣꯜ ꯇꯧꯅꯕ ꯂꯩꯕꯗꯨꯅ ꯌꯥꯔꯣꯏ꯫ ꯃꯗꯨ ꯂꯣ ꯑꯦꯟ ꯑꯣꯔꯗꯔ ꯅꯠꯇꯦ꯫ ꯃꯗꯨ ꯀꯩꯒꯤꯅꯣꯕ? ꯃꯗꯨꯒꯨꯝꯕ ꯃꯅꯤꯄꯨꯔꯗ ꯂꯣ ꯑꯦꯟ ꯑꯣꯔꯗꯔ ꯁꯣꯏ ꯍꯥꯏꯁꯦ, ꯃꯈꯣꯏ ꯇꯦꯔꯣꯔꯤꯁ ꯃꯌꯥꯝ ꯐ꯭ꯔꯤ ꯑꯣꯏꯅ ꯆꯤꯡꯗ ꯆꯠꯂꯤꯕ ꯃꯌꯥꯝ, ꯏꯂꯤꯒꯦꯜ ꯑꯥꯔꯝ ꯄꯥꯏꯔ ꯆꯠꯂꯤꯕ ꯃꯌꯥꯝ ꯁꯤ ꯀꯟꯇ꯭ꯔꯣꯜ ꯇꯧꯕ ꯉꯝꯗꯕ ꯍꯥꯏꯕꯁꯦ ꯂꯣ ꯑꯦꯟ ꯑꯣꯔꯗꯔ ꯐꯠꯇ꯭ꯔꯤꯕꯅꯦꯕ꯫ ꯑꯗꯨ ꯑꯣꯏꯔꯗꯤ ꯂꯣ ꯑꯦꯟ ꯑꯣꯔꯗꯔꯁꯤ ꯀꯅꯥꯅ ꯐꯩ, ꯀꯅꯥ ꯍꯥꯏꯗꯣꯏꯅꯣ? ꯀꯅꯥꯒꯨꯝꯕ ꯈꯔꯅ ꯍꯥꯏꯔꯤ, ꯃꯅꯤꯄꯨꯔꯗ ꯑꯁ ꯂꯣ ꯑꯦꯟ ꯑꯣꯔꯗꯔ ꯈꯔ ꯐꯔꯦ, ꯈꯔ ꯐꯔꯦ, ꯄꯤꯁ ꯂꯥꯛꯑꯦ꯫ ꯀꯥꯏꯗ ꯄꯤꯁ ꯂꯥꯛꯏꯅꯣꯕ? ꯆꯤꯡꯗ ꯃꯤ ꯍꯥꯠꯂꯤꯕꯁꯤ ꯄꯨꯝꯅꯃꯛꯁꯤꯕꯨ ꯃꯅꯤꯄꯨꯔꯒꯤ ꯂꯣ ꯑꯦꯟ ꯑꯣꯔꯗꯔ ꯅꯠꯇꯕ꯭ꯔꯕ? ꯑꯗꯨꯒ ꯑꯩꯈꯣꯏꯒꯤ ꯃꯩꯇꯩꯅ ꯍꯧꯖꯤꯛ ꯆꯨꯔꯥꯆꯥꯟꯄꯨꯔ ꯆꯠꯄ ꯌꯥꯗ꯭ꯔꯤꯕ, ꯃꯣꯔꯦ ꯆꯠꯄ ꯌꯥꯗ꯭ꯔꯤꯕ, ꯑꯩꯈꯣꯏꯒꯤ ꯇꯥꯡꯈꯨꯜꯅ ꯐꯥꯎ ꯐ꯭ꯔꯤꯗ ꯆꯠꯄ ꯉꯝꯂꯛꯇ꯭ꯔꯕ, ꯑꯁꯤꯕꯨ ꯂꯣ ꯑꯦꯟ ꯑꯣꯔꯗꯔ ꯐꯕ ꯍꯥꯏꯕ ꯀꯧꯕ꯭ꯔꯣ? ꯃꯁꯤꯒꯨꯝꯕ ꯇꯣꯏꯅ ꯊꯣꯛꯄꯁꯤꯅ ꯂꯣ ꯑꯦꯟ ꯑꯣꯔꯗꯔ ꯐꯕꯔꯣꯝꯗ ꯌꯦꯡꯉ ꯂꯩꯔꯒꯗꯤ ꯌꯥꯔꯣꯏꯕ꯫ ꯀꯃꯥꯏꯅ ꯁꯥꯁꯣꯟ ꯇꯧꯔꯤꯅꯣꯕ? ꯏꯂꯦꯛꯇꯦꯠꯁꯤꯡꯁꯤꯅ ꯉꯥꯡꯉꯤꯕ ꯂꯣ ꯑꯦꯟ ꯑꯣꯔꯗꯔ ꯐꯔꯦꯅ꯫ ꯑꯗꯨ ꯑꯣꯏꯔꯗꯤ ꯃꯤ ꯆꯠꯊꯣꯛ ꯆꯠꯁꯤꯟ ꯌꯥꯗ꯭ꯔꯤ ꯐꯥꯎꯕ ꯗꯤꯁꯇ꯭ꯔꯤꯛ ꯃꯔꯤꯗꯒꯤꯅ ꯃꯉꯥꯗꯒꯤꯅ ꯍꯦꯟꯗꯣꯛꯄ ꯌꯥꯗꯅ ꯂꯩꯔꯤꯕ ꯁ꯭ꯇꯦꯠ ꯑꯁꯤꯕꯨ ꯂꯣ ꯑꯦꯟ ꯑꯣꯔꯗꯔ ꯐꯕ ꯍꯥꯏꯅ ꯃꯣꯏ ꯀꯃꯥꯏꯅ ꯀꯥꯎꯟ ꯇꯧꯔꯤꯅꯣꯕ? ꯍꯧꯖꯤꯛ ꯐꯥꯎ ꯃꯤ ꯁꯤꯔꯤꯕ ꯄꯨꯝꯅꯃꯛꯁꯤꯕꯨ ꯃꯣꯏ ꯎꯗ꯭ꯔ ꯖꯥꯠꯂꯥ? ꯅꯣꯡꯃꯩ ꯐ꯭ꯔꯤꯗ ꯄꯥꯏꯔꯒ ꯑꯁꯥꯝ ꯁꯦꯟꯇ꯭ꯔꯦꯜ ꯐꯣꯔꯁꯀ ꯆꯠꯃꯤꯟꯅꯔꯒ ꯑꯎ ꯑꯎꯕ ꯀꯥꯞꯅꯤꯡ ꯀꯥꯞꯅꯤꯡ ꯀꯥꯞꯅ ꯂꯩꯔꯤꯕ ꯑꯗꯨꯕꯨ ꯂꯣ ꯑꯦꯟ ꯑꯣꯔꯗꯔ ꯐꯔꯤꯕ꯭ꯔꯥ? ꯃꯈꯣꯏꯅ ꯐꯥꯗꯦ, ꯑꯩꯈꯣꯏ ꯁ꯭ꯇꯦꯠꯅ ꯐꯥꯗ꯭ꯔꯕꯅꯤꯅ ꯂꯣ ꯑꯦꯟ ꯑꯣꯔꯗꯔ ꯐꯔꯦ ꯍꯥꯏꯕꯗꯨꯗꯤ ꯌꯥꯔꯣꯏ꯫ ꯇꯧꯔꯤꯕ ꯀ꯭ꯔꯥꯏꯝ ꯇꯧꯔꯤꯕ ꯄꯨꯝꯅꯃꯛ ꯑꯗꯨ ꯁ꯭ꯇꯦꯠ ꯐꯣꯔꯁꯅ ꯀꯟꯇ꯭ꯔꯣꯜ ꯇꯧꯒꯗꯕꯅꯤ꯫ ꯑꯗꯨ ꯃꯇꯝ ꯈꯛꯇꯗ ꯃꯅꯤꯄꯨꯔꯁꯦ ꯑꯐꯕ ꯂꯣ ꯑꯦꯟ ꯑꯣꯔꯗꯔ ꯂꯩꯕ ꯁ꯭ꯇꯦꯠ ꯑꯃ ꯑꯣꯏꯗꯣꯏꯅꯤ꯫ ꯃꯁꯤ ꯄꯨꯝꯅꯃꯛ, ꯍꯥꯏꯔꯤꯕ ꯄꯨꯝꯅꯃꯛ ꯑꯁꯦ ꯃꯈꯣꯏ ꯒꯣꯔꯃꯦꯟꯒꯤ ꯑꯦꯒꯦꯟꯁ ꯅꯠꯇꯦ꯫ ꯃꯣꯏꯅ ꯇꯧꯐꯝ ꯊꯣꯛꯄꯗꯨ ꯇꯧ ꯍꯥꯏꯕ ꯋꯥꯅꯦꯕ꯫ ꯇꯧꯗꯅ ꯂꯩꯕꯗꯨꯒꯤ ꯇꯧꯕꯤꯌꯨ ꯍꯥꯏꯕꯅꯤ꯫ ꯃꯁꯤ ꯑꯩꯈꯣꯏꯅ ꯍꯧꯖꯤꯛ ꯄꯦꯅꯦꯂꯤꯁ ꯃꯌꯥꯝꯁꯤꯅ ꯃꯈꯣꯏꯗ ꯁꯤ ꯇꯧꯗꯦ, ꯇꯧꯗꯦ ꯍꯥꯏꯔꯤꯁꯦ ꯃꯣꯏ ꯇꯧꯗꯕꯒꯤꯅꯤ꯫ ꯇꯧꯒꯗꯕ ꯅꯨꯄꯥꯗꯨ ꯇꯧꯗꯕꯒꯤ ꯇꯧ ꯍꯥꯏꯔꯤꯅꯦꯕꯀꯣ꯫ ꯃꯗꯨ ꯃꯌꯥꯝ ꯄꯨꯝꯅꯃꯛ ꯑꯗꯣ ꯇꯧꯕꯤꯅꯕꯒꯤꯗꯃꯛꯇ ꯑꯩꯈꯣꯏ ꯒꯣꯔꯃꯦꯟ ꯁꯥꯏꯠꯇ, ꯁꯦꯟꯇ꯭ꯔꯦꯜꯒꯤ ꯒꯣꯔꯃꯦꯟ, ꯁ꯭ꯇꯦꯠ ꯒꯣꯔꯃꯦꯟ, ꯑꯗꯨꯒ ꯑꯣꯅꯔꯦꯕꯜ ꯆꯤꯐ ꯃꯤꯅꯤꯁꯇꯔꯅ ꯊꯃꯣꯏ ꯁꯦꯡꯅ ꯃꯁꯤ ꯃꯅꯤꯄꯨꯔꯁꯤꯗ ꯄꯤꯁ ꯑꯣꯏꯅ ꯊꯝꯕ ꯁ꯭ꯇꯦꯠ ꯑꯃ ꯑꯣꯏꯅ ꯃꯁꯤ ꯇꯧꯒꯦ, ꯑꯩꯒꯤ ꯔꯤꯖꯤꯝꯗ ꯑꯩꯅ ꯆꯤꯐ ꯃꯤꯅꯤꯁꯇꯔ ꯄꯥꯏꯔꯤꯉꯩꯗ ꯇꯧꯍꯧꯒꯦ ꯍꯥꯏꯔꯒꯗꯤ ꯍꯥꯏꯔꯤꯕ ꯂꯣ ꯑꯦꯟ ꯑꯣꯔꯗꯔꯁꯤ ꯐꯖꯅ ꯃꯦꯟꯇꯦꯟ ꯇꯧꯔꯒ ꯇꯧꯔꯤꯕ ꯏꯔꯥꯡ ꯍꯦꯛ ꯊꯣꯛꯄꯗ ꯐꯥꯕꯤꯌꯣꯕ꯫ ꯆꯨꯝꯅ ꯌꯥꯅꯅꯕꯒꯤ ꯏꯔꯥꯡ ꯕꯟ ꯇꯧꯗꯅꯕꯒꯤ ꯉꯥꯡꯅꯕꯗꯨ ꯅꯠꯇꯕ, ꯀꯥꯞꯂꯤꯕꯗꯣ, ꯇꯧꯔꯤꯕ ꯀ꯭ꯔꯥꯏꯝ ꯇꯧꯔꯤꯕ ꯃꯤꯁꯤꯡꯗꯣ ꯐꯥꯕꯤꯌꯨ ꯍꯥꯏꯕꯅꯦꯕꯀꯣ꯫ ꯕꯟ ꯇꯧ, ꯀ꯭ꯔꯥꯏꯝꯗꯨꯕꯨ ꯐꯥꯔꯒꯗꯤ, ꯀ꯭ꯔꯥꯏꯝ ꯇꯧꯔꯤꯕ ꯃꯤꯗꯨ ꯐꯥꯔꯗꯤ ꯕꯟ ꯇꯧꯔꯣꯏ꯫ ꯑꯗꯨꯒ ꯄ꯭ꯔꯣꯇꯦꯁ ꯇꯧꯔꯣꯏ꯫ ꯃꯁꯤ ꯑꯃꯈꯛꯇꯤ ꯒꯣꯔꯃꯦꯟꯅ ꯈꯪꯕꯤꯌꯨ ꯍꯥꯏꯕꯁꯦ ꯑꯍꯥꯟꯕ ꯔꯥꯎꯟꯗ ꯊꯝꯖꯒꯦ꯫ ꯌꯥꯝ ꯅꯨꯡꯉꯥꯏꯖꯩ꯫ ꯒꯣꯔꯃꯦꯟꯅ ꯃꯁꯥꯒꯤ ꯇꯧꯐꯝ ꯊꯣꯛꯄ ꯊꯕꯛꯁꯤꯡ ꯇꯧꯔꯛꯇꯕꯗꯒꯤ ꯃꯅꯤꯄꯨꯔꯗ ꯑꯁꯤꯒꯨꯝꯕ ꯃꯤꯌꯥꯝꯒꯤ ꯏꯍꯧ ꯑꯁꯤ ꯂꯥꯛꯅꯅꯕꯒꯤ ꯂꯝꯕꯤ ꯑꯃ ꯑꯣꯏ ꯍꯥꯏꯕꯗꯨꯅꯤ꯫ ꯉꯔꯥꯡꯁꯤ ꯑꯩꯈꯣꯏꯒꯤ ꯇꯣꯉꯥꯟ ꯇꯣꯉꯥꯟꯕ ꯃꯐꯝꯗ ꯄ꯭ꯔꯣꯇꯦꯁ ꯆꯠꯊꯈꯤꯕ, ꯑꯗꯨꯒ ꯅꯍꯥꯟꯁꯨ ꯇꯣꯉꯥꯟ ꯇꯣꯉꯥꯟꯕ ꯃꯐꯝꯁꯤꯡꯗ ꯄ꯭ꯔꯣꯇꯦꯁ ꯆꯠꯊꯕꯁꯤꯒꯤ ꯃꯔꯛꯇ ꯑꯩꯈꯣꯏꯒꯤ ꯄꯨꯟꯁꯤꯕ ꯑꯦꯝꯕꯨꯂꯦꯟꯁ ꯑꯃꯗꯤ ꯄ꯭ꯔꯥꯏꯚꯦꯠ ꯄ꯭ꯔꯥꯏꯃꯦꯜ ꯇꯦꯛ ꯀꯦꯌꯔ ꯑꯦꯝꯕꯨꯂꯦꯟꯁꯀꯤ ꯗ꯭ꯔꯥꯏꯚꯔ ꯑꯍꯨꯝ ꯉꯔꯥꯡ ꯅꯨꯃꯤꯗꯥꯡ ꯈꯨꯔꯥꯏ ꯂꯝꯂꯣꯡꯒꯤ ꯑꯦꯔꯤꯌꯥ ꯑꯃꯗ CRPF ꯑꯃꯗꯤ RPF ꯄꯥꯔꯁꯣꯅꯦꯜꯁꯤꯡꯅ ꯇꯝꯊꯤꯅ ꯐꯨꯔꯛꯈꯤꯕꯒꯤ ꯄꯥꯎ ꯑꯃꯁꯨ ꯌꯥꯎꯔꯦ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗ ꯁꯦꯀ꯭ꯌꯨꯔꯤꯇꯤ ꯐꯣꯔꯁꯁꯤꯡꯁꯤꯅ ꯑꯩꯈꯣꯏ ꯉꯁꯥꯏꯒꯤ ꯈꯨꯠꯂꯥꯏ ꯄꯥꯏꯔꯒ ꯂꯥꯛꯄ, ꯍꯥꯏꯗꯤ ꯔꯦꯂꯤ ꯆꯠꯄ ꯃꯔꯛꯇ ꯑꯩꯈꯣꯏꯒꯤ ꯑꯁꯣꯛ ꯑꯄꯟ ꯊꯣꯛꯍꯟꯕ ꯌꯥꯕ ꯈꯨꯠꯂꯥꯏꯁꯤꯡ, ꯑꯩꯈꯣꯏꯒꯤ ꯄꯦꯇ꯭ꯔꯣꯜ ꯕꯣꯝꯁꯤꯡ ꯄꯥꯏꯔꯒ ꯂꯥꯛꯄ ꯋꯥꯐꯝꯁꯤꯡ ꯌꯥꯎꯔꯛꯄꯗꯒꯤ ꯃꯨꯛꯅꯕꯁꯤꯡ ꯊꯣꯛꯄꯅꯤ ꯍꯥꯏ꯫ ꯑꯗꯨꯕꯨ ꯑꯦꯝꯕꯨꯂꯦꯟꯁ ꯊꯧꯔꯒ ꯂꯥꯛꯄ ꯃꯤꯆꯝ ꯃꯤꯌꯥꯝ, ꯑꯅꯥꯕ ꯃꯤꯑꯣꯏꯁꯤꯡ, ꯑꯁꯣꯛꯄ ꯃꯤꯑꯣꯏꯁꯤꯡ ꯀꯟꯅꯅꯕꯒꯤ ꯒꯥꯔꯤ ꯊꯧꯔꯤꯕ ꯑꯦꯝꯕꯨꯂꯦꯟꯁ ꯗ꯭ꯔꯥꯏꯚꯔꯁꯤꯡꯅ ꯃꯈꯨꯠ ꯊꯥꯕꯅꯆꯤꯡꯕ ꯌꯥꯎꯔꯤꯁꯤꯗꯤ ꯀꯃꯥꯏꯅ ꯌꯦꯡꯕꯤꯌꯨ ꯑꯣꯖꯥ? ꯃꯆꯥ, ꯍꯧꯖꯤꯛ ꯍꯪꯂꯤꯕ ꯀꯣꯏꯁꯟ ꯑꯗꯨ ꯈꯨꯝꯗ꯭ꯔꯤꯉꯩꯗ ꯑꯩ ꯍꯧꯖꯤꯛꯀꯤ ꯏꯔꯥꯡꯁꯤꯒꯤ ꯔꯤꯂꯦꯇꯦꯠ ꯑꯣꯏꯕ ꯑꯩ ꯄꯣꯏꯟ ꯑꯃ ꯑꯅꯤꯈꯛ ꯍꯥꯟꯅ ꯍꯥꯏꯈꯤꯒꯦ꯫ ꯊꯝꯕꯤꯌꯨ꯫ ꯑꯩꯈꯣꯏꯅ, ꯑꯩꯈꯣꯏ ꯍꯧꯖꯤꯛ ꯍꯧꯖꯤꯛ ꯃꯔꯨꯑꯣꯏꯕ ꯎꯈ꯭ꯔꯨꯜꯗ ꯊꯣꯛꯈꯤꯕ ꯑꯗꯨꯗ ꯑꯩꯈꯣꯏꯒꯤ ꯒꯣꯔꯃꯦꯟ ꯁꯥꯏꯠꯇꯒꯤ ꯉꯁꯤ ꯄ꯭ꯔꯦꯁ ꯃꯤꯗꯤꯌꯥ ꯃꯃꯥꯡꯗ ꯍꯥꯏꯈꯤꯕ, ꯑꯩꯈꯣꯏ ꯑꯊꯨꯕ ꯃꯁꯤ ꯁꯣꯂꯨꯁꯟ ꯄꯣꯏꯟ ꯂꯩꯔꯦ ꯈꯣꯠꯂꯦ, ꯑꯩꯈꯣꯏ ꯁꯣꯂꯨꯁꯟ ꯂꯥꯛꯑꯅꯤ ꯈꯣꯠꯂꯅꯤꯅ ꯑꯣꯅꯔꯦꯕꯜ ꯒꯣꯔꯃꯦꯟ ꯁꯥꯏꯠꯇꯒꯤ ꯀ꯭ꯂꯦꯔꯤꯐꯤꯀꯦꯁꯟ ꯑꯃꯈꯛ ꯄꯤꯕꯤꯕꯁꯦ, ꯃꯁꯤ ꯑꯩꯅ ꯁꯨꯝ ꯊꯝꯖꯅꯤꯡꯕꯗꯤ, ꯍꯥꯏꯔꯤꯕ ꯁꯣꯂꯨꯁꯟ ꯂꯥꯛꯑꯅꯤ ꯍꯥꯏꯕꯗꯨꯅꯗꯤ ꯌꯥꯗꯦ꯫ ꯑꯗꯨꯒ ꯁꯣꯂꯨꯁꯟ ꯂꯥꯛꯑꯦ ꯍꯥꯏꯗꯨꯅ ꯀꯔꯝꯕꯒꯤ ꯔꯣꯝꯗꯒꯤ ꯁꯣꯂꯨꯁꯟ ꯂꯥꯛꯍꯟꯒꯗꯧꯔꯤꯕꯅꯣ ꯍꯥꯏꯕꯗꯨ ꯑꯃꯈꯛ ꯐꯣꯡꯗꯣꯛꯇꯅ, ꯆꯨꯝꯅ ꯃꯈꯣꯏꯅ ꯁꯨꯃꯥꯏꯅ ꯍꯥꯏꯔꯛꯄꯒꯤ ꯑꯩꯈꯣꯏ ꯌꯥꯅꯕ ꯑꯃ ꯄꯨꯔꯛꯀꯗꯧꯔꯦ ꯍꯥꯏꯕꯗꯨꯅꯗꯤ, ꯃꯗꯨꯒꯨꯝꯕ ꯋꯥꯍꯩꯗꯨꯅꯗꯤ ꯍꯥꯏꯔꯤꯕ ꯃꯤꯁꯤ ꯃꯤꯅꯥ ꯊꯣꯛꯂꯤꯕ ꯄ꯭ꯔꯣꯕ꯭ꯂꯦꯝ ꯑꯁꯤꯗꯤ ꯁꯣꯜꯕ ꯇꯧꯕ ꯉꯝꯃꯣꯏ꯫ ꯑꯗꯨꯅ ꯍꯧꯖꯤꯛ ꯃꯁꯤꯗ ꯑꯩꯅ ꯍꯥꯏꯖꯅꯤꯡꯕꯗꯤ, ꯃꯁꯤ ꯀꯩꯒꯤꯅꯣ ꯍꯥꯏꯔꯤꯕꯅꯕꯨ, ꯀꯨꯀꯤꯁꯤꯡꯁꯨ ꯑꯃꯨꯛ ꯍꯥꯏꯔꯤ, ꯃꯁꯤ ꯁꯤꯈꯤꯕꯁꯤ ꯑꯔꯥꯟꯕ ꯄ꯭ꯔꯣꯄꯥꯒꯦꯟꯗꯥ ꯑꯃꯈꯛ ꯍꯥꯏꯔꯤ꯫ ꯀꯨꯀꯤꯁꯤꯡꯁꯤꯅ ꯀꯃꯥꯏꯅ ꯍꯥꯏꯔꯤ? ꯍꯧꯖꯤꯛꯀꯤ IMꯒ, NSCN-IMꯒꯤ ꯀꯩꯅꯣꯒꯤ, ꯃꯣꯏꯒꯤ ꯌꯥꯅꯗꯕ ꯒ꯭ꯔꯨꯞ ꯑꯃꯈꯛꯀ ꯇꯧꯅꯕꯒꯤꯅꯤ ꯍꯥꯏꯅ ꯁꯨꯝ ꯁꯤꯕꯒ ꯍꯦꯛꯇ ꯑꯗꯨꯝ ꯊꯣꯛꯈꯤ꯫ ꯃꯤꯗꯤꯌꯥꯗ ꯌꯥꯝ ꯐꯣꯀꯁ ꯇꯧꯈꯤ꯫ ꯃꯁꯤ ꯄꯨꯝꯅꯃꯛ ꯑꯁꯦ ꯑꯩꯈꯣꯏꯅ ꯌꯦꯡꯖꯕꯗꯤ ꯑꯁꯤꯒꯨꯝꯕ ꯑꯔꯥꯟꯕ ꯇꯧꯔꯤꯕ ꯄꯨꯝꯅꯃꯛ ꯑꯁꯦ ꯑꯗꯨ ꯑꯣꯏꯔꯒꯗꯤ ꯃꯁꯤ ꯑꯩꯈꯣꯏꯅ ꯀꯩꯒꯤꯗꯃꯛꯇ ꯃꯣꯏꯅ ꯁꯤ ꯍꯥꯏꯔꯤꯕꯅꯣ ꯍꯥꯏꯕꯁꯤ ꯑꯃꯈꯛ ꯑꯩꯈꯣꯏ ꯀꯣꯏꯁꯟ ꯇꯧꯕ ꯑꯃ ꯌꯥꯏ, ꯑꯔꯥꯟꯕ ꯄꯥꯎ ꯉꯥꯛꯇꯅꯤ꯫ ꯑꯗꯨꯗꯤ ꯑꯣꯅꯔꯦꯕꯜ ꯒꯣꯔꯃꯦꯟ ꯁꯥꯏꯠꯇꯒꯤꯅ ꯄꯤꯔꯛꯂꯤꯕ ꯑꯦꯁꯨꯔꯦꯟꯁ ꯑꯃ ꯍꯧꯖꯤꯛ ꯎꯈ꯭ꯔꯨꯜꯒꯤ ꯃꯤꯁꯤ ꯃꯤꯅꯥꯁꯤ ꯃꯣꯏꯒ ꯑꯩꯈꯣꯏꯒ ꯃꯣꯏꯅ ꯄꯤꯔꯛꯄ ꯃꯇꯨꯡ ꯏꯟꯅ ꯄꯣꯏꯟ ꯈꯔꯗꯤ ꯌꯥꯅꯕ ꯂꯩꯔꯦ ꯈꯣꯠꯂꯦ ꯍꯥꯏꯔꯤꯕꯗꯣ, ꯑꯗꯨ ꯑꯣꯏꯔꯒꯗꯤ ꯀꯩꯒꯤꯗꯃꯛꯇ ꯉꯁꯤ ꯍꯧꯖꯤꯛ ꯍꯧꯖꯤꯛ ꯑꯩꯈꯣꯏꯒꯤ UNCꯅ ꯀꯩꯅꯣ ꯄ꯭ꯔꯦꯁ ꯅꯣꯠ ꯑꯃ ꯄꯤꯔꯤꯕꯁꯦ, UNCꯅ ꯍꯧꯖꯤꯛ ꯇꯥꯡ ꯉꯁꯤꯅꯤꯀꯣ, ꯉꯁꯤꯒꯤ ꯑꯍꯤꯡ, ꯍꯌꯦꯡꯒꯤ ꯑꯍꯤꯡ 20ꯒꯤ ꯑꯍꯤꯡꯁꯦ, ꯑꯁꯤꯗꯒꯤꯅ 23 ꯑꯍꯤꯡ ꯐꯥꯎ ꯇꯣꯇꯦꯜ ꯁꯠ ꯗꯥꯎꯟ ꯇꯧꯈ꯭ꯔꯦ ꯅꯥꯒꯥ ꯑꯦꯔꯤꯌꯥꯗ꯫ ꯑꯗꯨ ꯑꯣꯏꯔꯒꯗꯤ ꯍꯥꯏꯔꯤꯕꯁꯤꯡ ꯑꯗꯨ ꯌꯥꯅꯕꯒꯤꯔꯕ? ꯃꯁꯤꯒꯨꯝꯕ ꯇꯣꯇꯦꯜ ꯁꯠ ꯗꯥꯎꯟ UNCꯅ ꯍꯧꯖꯤꯛꯀꯤ ꯁꯤꯔꯤꯕ ꯑꯗꯨꯒꯤ ꯄꯦꯟꯗꯕꯒꯤꯗꯃꯛꯇ, ꯌꯥꯅꯗꯕꯒꯤꯗꯃꯛꯇ ꯃꯁꯤ ꯇꯣꯇꯦꯜ ꯁꯠ ꯗꯥꯎꯟ ꯇꯧꯔꯦ ꯍꯥꯏꯕꯗꯨ ꯌꯥꯅꯔꯦ ꯍꯥꯏꯕ꯭ꯔꯕ? ꯑꯗꯨ ꯑꯣꯏꯔꯗꯤ ꯒꯣꯔꯃꯦꯟꯒ ꯅꯣꯏ ꯑꯁꯨꯃꯥꯏꯅ ꯀꯧꯈ꯭ꯔꯣ, ꯅꯣꯏꯅ ꯑꯁꯨꯃꯥꯏꯅ ꯀꯧꯔꯣ, ꯑꯗꯨ ꯑꯣꯏꯔꯗꯤ ꯌꯥꯅꯔꯅꯤ ꯈꯣꯠꯅꯔꯅꯤ ꯍꯥꯏꯕꯒꯤꯔꯕ? ꯑꯗꯨꯒꯨꯝꯕ ꯅꯠꯇꯦ ꯑꯩꯈꯣꯏꯅ ꯄꯥꯝꯃꯤꯁꯤꯗꯤ꯫ ꯇꯁꯦꯡ ꯇꯁꯦꯡꯅ ꯄꯦꯟꯗꯕꯒꯤ ꯍꯧꯖꯤꯛ UNCꯅ ꯔꯦꯁꯄꯣꯟꯁꯤꯕꯜ ꯂꯧꯔꯒ ꯃꯁꯤ ꯇꯧꯔꯛꯏꯁꯦ, ꯃꯁꯤꯒꯨꯝꯕ ꯇꯧꯍꯜꯂꯣꯏ ꯍꯥꯏꯔꯒꯗꯤ ꯑꯁꯦꯡ ꯑꯁꯦꯡꯕ ꯍꯥꯏꯕ ꯇꯥꯕꯅꯤ, ꯑꯦꯛꯁꯟ ꯇꯧꯕ ꯇꯥꯕꯅꯤ, ꯃꯤ ꯐꯥ ꯃꯤ ꯄꯨꯟꯈ꯭ꯔꯒꯤ ꯑꯦꯛꯁꯟ ꯇꯧꯕ ꯇꯥꯕꯅꯤ, ꯉꯁꯥꯏ ꯍꯥꯏꯔꯤꯕ ꯑꯦꯔꯤꯌꯥꯗꯣ꯫ ꯑꯗꯨꯒꯤ ꯑꯃ꯫ ꯑꯗꯨꯒ ꯑꯅꯤꯁꯨꯕ ꯄꯣꯏꯟꯗꯅ ꯍꯧꯖꯤꯛꯁꯦ ꯁꯤꯁꯨ ꯐꯣꯡ ꯐꯣꯡ ꯁꯥꯔꯤꯅꯤ꯫ ꯃꯁꯤ ꯏꯔꯥꯡ ꯍꯧꯖꯤꯛꯀꯤ ꯄ꯭ꯔꯣꯇꯦꯁ ꯇꯧꯔꯛꯄꯗꯣ, ꯑꯗꯨꯒꯤ ꯂꯥꯛꯁꯤꯟꯕ ꯌꯥꯅꯕꯅꯤ ꯑꯩ ꯍꯥꯏꯖꯔꯤꯁꯤꯅꯤ꯫ ꯃꯔꯝꯗꯤ ꯍꯧꯖꯤꯛꯁꯨ ꯃꯤꯗꯤꯌꯥꯗ ꯀꯟꯅ ꯍꯥꯏꯔꯤ, ꯆꯤꯌꯔꯃꯦꯟ, ꯖꯣꯃꯤ ꯀꯥꯎꯟꯁꯤꯜꯒꯤ ꯆꯤꯌꯔꯃꯦꯟ ꯑꯃꯨꯛ ꯍꯥꯏꯔꯤ꯫ ꯑꯩꯈꯣꯏ ꯃꯅꯤꯄꯨꯔꯗ ꯂꯩꯔꯤꯕ ꯖꯣꯃꯤ ꯀꯥꯎꯟꯁꯤꯜꯒꯤ ꯆꯤꯌꯔꯃꯦꯟꯁꯤꯅ ꯑꯃꯨꯛ ꯍꯥꯏꯔꯤꯕ, ꯀ꯭ꯂꯦꯝ ꯇꯧꯔꯤ ꯀꯃꯥꯏꯅ ꯆꯤꯐ ꯃꯤꯅꯤꯁꯇꯔꯅ, ꯃꯅꯤꯄꯨꯔꯒꯤ ꯆꯤꯐ ꯃꯤꯅꯤꯁꯇꯔꯅꯅꯤꯀꯣ, ꯃꯅꯤꯄꯨꯔꯒꯤ ꯆꯤꯐ ꯃꯤꯅꯤꯁꯇꯔꯁꯤꯅ ꯂꯝꯀꯥ ꯗꯤꯁꯇ꯭ꯔꯤꯛꯁꯤ ꯇꯣꯉꯥꯟꯅ ꯑꯃ ꯄꯤꯔꯅꯤ ꯍꯥꯏꯅ ꯍꯥꯏ ꯍꯥꯏꯅ ꯃꯈꯣꯏ ꯂꯣꯟꯗ ꯉꯥꯡꯂꯤꯕ ꯄꯨꯝꯅꯃꯛ ꯀꯣ, ꯏꯚꯤꯗꯦꯟꯁ ꯂꯣꯏꯅꯃꯛ ꯂꯩꯔꯦ꯫ ꯃꯗꯨꯒꯤ ꯇ꯭ꯔꯥꯟꯁꯂꯦꯁꯟ ꯂꯧꯕꯗꯤ ꯅꯣꯏꯒꯤꯗꯃꯛꯇ ꯑꯏꯕ, ꯏꯟ ꯔꯤꯇꯟ ꯑꯣꯏꯕ ꯗꯣꯀꯨꯃꯦꯟ ꯆꯤꯐ ꯃꯤꯅꯤꯁꯇꯔꯅ ꯑꯏꯕ ꯑꯃ ꯄꯤꯔꯦ, ꯑꯗꯨꯅ ꯃꯁꯤ ꯇꯣꯉꯥꯟꯅ ꯄꯤꯔꯅꯤ ꯍꯥꯏꯕ ꯂꯩꯔꯦ ꯍꯥꯏꯕꯅꯦꯕ꯫ ꯑꯗꯨ ꯑꯣꯏꯔꯒꯗꯤ ꯃꯗꯨ ꯒꯣꯔꯃꯦꯟꯅ ꯃꯗꯨꯒꯨꯝꯕ ꯂꯩꯇꯦ ꯍꯥꯏꯔꯒꯗꯤ, ꯑꯩꯅ ꯊꯝꯖꯅꯤꯡꯕ ꯄꯣꯏꯟꯗꯤ, ꯍꯧꯖꯤꯛ ꯑꯍꯥꯟꯕ ꯑꯦꯛꯁ CMꯒꯤ ꯃꯇꯝꯗ ꯄꯤꯔꯝꯕ꯭ꯔꯥ, ꯅꯠꯇ꯭ꯔꯒꯅ ꯑꯅꯧꯕꯁꯤꯅ ꯄꯤꯔꯝꯕ꯭ꯔꯥ ꯍꯥꯏꯕꯁꯤ ꯒꯣꯔꯃꯦꯟꯅ ꯀ꯭ꯂꯦꯔꯤꯐꯤꯀꯦꯁꯟ ꯇꯧꯐꯝ ꯊꯣꯛꯑꯦꯕ꯫ ꯑꯩꯈꯣꯏꯅ ꯄꯤꯈꯤꯕ ꯂꯩꯇꯦ ꯍꯥꯏꯕꯗꯨ ꯅꯠꯇꯦꯕ꯫ ꯑꯍꯥꯟꯕ ꯃꯇꯝ ꯑꯃꯒꯤ ꯃꯃꯥꯡꯗ ꯄꯥꯏꯔꯝꯕꯒꯤ ꯆꯤꯐ ꯃꯤꯅꯤꯁꯇꯔꯅ ꯄꯤꯔꯝꯕ ꯂꯩꯕ꯭ꯔꯥ, ꯑꯣꯔ ꯑꯅꯧꯕꯅ ꯑꯃꯨꯛꯀ ꯄꯥꯏꯔꯝꯕꯒꯤ ꯑꯃꯨꯛꯀ ꯂꯩꯕ꯭ꯔꯥ ꯍꯥꯏꯕꯗꯣ, ꯃꯗꯨ ꯐꯖꯅ ꯀꯨꯞꯅ ꯌꯦꯡꯂꯀꯥꯟꯁꯤꯗ ꯑꯩꯈꯣꯏ ꯄꯤꯔꯝꯗꯦ ꯍꯥꯏꯅ ꯈꯨꯝꯃꯣꯕ꯫ ꯑꯗꯩꯗꯤ ꯃꯗꯨ ꯍꯧꯖꯤꯛꯅ ꯑꯩꯈꯣꯏ ꯄꯤꯔꯝꯗꯦ, ꯀꯩꯁꯨ ꯄꯤꯔꯝꯗꯦ ꯍꯥꯏꯔꯒ ꯃꯤꯅ ꯏꯟ ꯔꯤꯇꯟ ꯑꯣꯏꯕ ꯄꯤꯔꯝꯃꯦ ꯍꯥꯏꯔꯦ, ꯖꯣꯃꯤ ꯆꯤꯌꯔꯃꯦꯟ, ꯖꯣꯃꯤ ꯀꯥꯎꯟꯁꯤꯜꯒꯤ꯫ ꯑꯗꯨ ꯑꯣꯏꯔꯒꯗꯤ ꯆꯤꯌꯔꯃꯦꯟ ꯑꯗꯨꯅ ꯄꯨꯊꯣꯛꯑꯣ ꯇꯥꯔꯗꯤ ꯀꯝꯗꯧꯒꯗꯣꯏꯅꯣꯕ? ꯑꯗꯨ ꯑꯣꯏꯔꯒꯗꯤ ꯃꯁꯤ ꯄꯕ꯭ꯂꯤꯛꯁꯤꯡꯗ ꯑꯩꯈꯣꯏ ꯃꯔꯛꯇ ꯏꯍꯧ ꯑꯃꯨꯛꯀ ꯊꯣꯛꯅꯕꯒꯤꯗꯃꯛꯇ ꯍꯥꯏꯕ ꯑꯣꯏꯔꯝꯃꯒꯁꯨ, ꯑꯗꯨꯒ ꯑꯁꯦꯡꯕ ꯑꯣꯏꯔꯝꯃꯒꯁꯨ, ꯍꯥꯏꯔꯤꯕ ꯖꯣꯃꯤ ꯀꯥꯎꯟꯁꯤꯜꯒꯤꯗꯣ ꯈꯨꯗꯛꯇ ꯆꯤꯌꯔꯃꯦꯟꯗꯨ ꯀꯧꯔꯣ, ꯐꯥꯔꯣ꯫ ꯐꯥꯔꯒ ꯏꯟ ꯔꯤꯇꯟ ꯑꯣꯏꯕ ꯂꯩꯕ꯭ꯔꯥꯅ ꯍꯪꯉꯣꯕ꯫ ꯂꯩꯔꯝꯗ꯭ꯔꯗꯤ ꯅꯪ ꯀꯩꯒꯤꯗꯃꯛ ꯑꯁꯤ ꯍꯥꯏꯕꯅꯣꯅ ꯃꯉꯣꯟꯗ ꯑꯦꯛꯁꯟ ꯂꯧꯑꯣꯕ꯫ ꯑꯗꯨꯒ ꯃꯗꯨ ꯐꯥꯗ꯭ꯔꯗꯤ ꯄꯤꯔꯝꯕ, ꯃꯤꯅ ꯍꯥꯏꯁꯤ ꯆꯨꯝꯃꯝꯒꯅꯤꯅ ꯑꯩꯈꯣꯏ ꯄ꯭ꯔꯖꯥ ꯃꯌꯥꯝ ꯂꯧꯈ꯭ꯔꯅꯦꯕ꯫ ꯃꯗꯨ ꯖꯣꯃꯤ ꯀꯥꯎꯟꯁꯤꯜꯒꯤ ꯆꯤꯌꯔꯃꯦꯟꯕꯨ ꯑꯩꯅ ꯐꯥꯍꯟꯅꯤꯡꯕꯒꯤ ꯋꯥ ꯅꯠꯇꯕ, ꯃꯥꯅ ꯍꯥꯏꯔꯤꯕꯗꯨ ꯆꯨꯝꯕ꯭ꯔꯥ ꯂꯥꯟꯕ꯭ꯔꯥ ꯚꯦꯔꯤꯐꯥꯏ ꯇꯧꯕ ꯑꯃ ꯆꯪꯉꯦꯕ꯫ ꯑꯗꯨ ꯑꯣꯏꯔꯗꯤ ꯏꯟ ꯔꯤꯇꯟ ꯑꯣꯏꯕ ꯄꯤꯔꯝꯃꯦ ꯍꯥꯏꯔꯒꯗꯤ, ꯒꯣꯔꯃꯦꯟꯁꯤꯅ ꯄꯤꯔꯝꯗ꯭ꯔꯗꯤ ꯑꯊꯨꯕ ꯃꯇꯝꯗ ꯆꯨꯔꯥꯆꯥꯟꯄꯨꯔꯗ ꯍꯥꯏꯔꯣ, SPꯗ ꯍꯥꯏꯔꯣ, ꯅꯠꯇ꯭ꯔꯒ ꯀꯅꯥ DGP ꯍꯥꯏꯔꯒ ꯑꯊꯨꯕꯗ ꯄꯤꯛꯑꯞ ꯇꯧꯔꯣ, ꯍꯪꯉꯣ, ꯗꯣꯀꯨꯃꯦꯟ ꯂꯩꯕ꯭ꯔꯥ ꯄꯨꯊꯣꯛꯑꯣꯅ꯫ ꯄꯨꯊꯣꯛꯑꯀꯥꯟꯗ ꯃꯥꯕꯨ ꯐꯥꯔꯒꯗꯤ ꯂꯩꯔꯗꯤ ꯄꯨꯊꯣꯛꯑꯅꯤ, ꯂꯩꯇꯦ ꯍꯥꯏꯔꯗꯤ ꯑꯩ ꯆꯨꯝꯅꯒꯤ ꯍꯥꯏꯕꯅꯤ, ꯅꯈꯣꯏ ꯃꯁꯦꯟ ꯍꯥꯠꯅꯁꯅꯨ ꯍꯥꯏꯅ ꯑꯩꯅ ꯍꯥꯏꯕꯅꯤ ꯍꯥꯏꯕ ꯇꯥꯔꯒꯁꯨ, ꯂꯩꯔꯝꯗ꯭ꯔꯗꯤ ꯑꯩꯈꯣꯏ ꯃꯁꯦꯟ ꯍꯥꯠꯅꯁꯅꯨ ꯍꯥꯏꯅ ꯍꯥꯏꯕꯅꯤ ꯍꯥꯏꯅ ꯑꯩꯈꯣꯏ ꯂꯧꯁꯦꯕ꯫ ꯑꯗꯨꯒ ꯃꯗꯨ ꯐꯥꯗ꯭ꯔꯒ ꯑꯩꯈꯣꯏꯅ ꯆꯨꯝꯅ ꯀ꯭ꯂꯦꯔꯤꯐꯤꯀꯦꯁꯟꯗꯨꯗꯤ ꯑꯩꯈꯣꯏꯅ ꯄꯕ꯭ꯂꯤꯛꯅ ꯑꯦꯛꯁꯦꯞ ꯇꯧꯒꯗꯧ ꯃꯥꯟꯗ꯭ꯔꯦ꯫ ꯑꯗꯨꯅ ꯌꯥꯔꯒꯗꯤ ꯍꯧꯖꯤꯛꯀꯤ ꯑꯩꯈꯣꯏ ꯒꯣꯔꯃꯦꯟ ꯁꯥꯏꯠꯇꯒꯤꯁꯨ ꯑꯗꯨꯒꯨꯝꯕ ꯑꯏꯕ ꯄꯤꯗꯦ ꯍꯥꯏꯕꯅꯤꯅ, ꯑꯊꯨꯕꯗ ꯍꯌꯦꯡꯃꯛ ꯉꯁꯤꯃꯛ ꯄꯥꯎ ꯄꯤꯔꯒ SPꯗ ꯇꯧꯔꯒ ꯐꯥꯔꯒ ꯃꯗꯨ ꯄꯨꯔꯛꯄ ꯑꯃ ꯆꯪꯉꯦꯕ꯫ ꯑꯗꯨꯒ ꯍꯪꯕ ꯑꯃ ꯆꯪꯉꯤ ꯍꯥꯏꯕꯁꯤ ꯑꯩꯅ ꯑꯗꯨꯝ ꯊꯝꯖꯒꯦꯅ ꯇꯧꯕꯅꯤ꯫ ꯃꯁꯤ ꯀꯩꯒꯤꯗꯃꯛꯇꯅꯣ ꯍꯥꯏꯕꯨ, ꯃꯁꯤ ꯍꯦꯛ ꯇꯧꯗꯕ ꯃꯇꯝꯗ ꯏꯔꯥꯡꯁꯦ ꯑꯃꯨꯛ ꯍꯧꯔꯛꯑꯅꯦꯕ꯫ ꯍꯧꯖꯤꯛ ꯄ꯭ꯔꯣꯇꯦꯁ ꯇꯧꯔꯤꯕ ꯃꯌꯥꯝ, ꯄꯦꯟꯗꯕ ꯃꯌꯥꯝ, ꯍꯦꯟꯅ ꯑꯁꯤꯗꯒꯤ ꯍꯧꯖꯤꯛ ꯂꯩꯔꯤꯕ ꯇ꯭ꯔꯣꯡꯂꯥꯎꯕꯤꯗ ꯊꯣꯛꯂꯤꯕ ꯑꯉꯥꯡ ꯁꯤꯈꯤꯕ, ꯃꯤꯆꯝ ꯑꯍꯨꯝ ꯑꯃ ꯍꯥꯠꯈꯤꯕ, ꯑꯁꯤꯒꯤ ꯄꯦꯟꯗꯕ ꯃꯌꯥꯝꯅ ꯂꯩꯀꯥꯏ ꯂꯩꯀꯥꯏ ꯊꯣꯛꯂꯒ ꯏꯃꯥ ꯏꯕꯦꯟ ꯃꯌꯥꯝꯅ, ꯑꯗꯨꯒ ꯃꯤꯌꯥꯝꯅ ꯊꯣꯛꯂꯒ ꯄ꯭ꯔꯣꯇꯦꯁ ꯇꯧꯔꯤꯕ ꯄꯨꯝꯅꯃꯛ ꯑꯁꯤꯒꯤ ꯃꯊꯛꯇ ꯑꯁꯥꯎꯕꯗꯣ ꯑꯁꯥꯎꯕ ꯑꯃꯨꯛ ꯍꯥꯞꯄꯒꯗꯤ ꯑꯩꯈꯣꯏ ꯒꯣꯔꯃꯦꯟꯅ ꯃꯁꯤ ꯑꯩꯈꯣꯏ ꯄ꯭ꯔꯣꯇꯦꯛꯁꯟ ꯇꯧꯕ ꯉꯝꯒꯗ꯭ꯔꯕ? ꯑꯁꯤꯒꯨꯝꯕ ꯊꯣꯛꯇꯅꯕꯒꯤ ꯂꯣ ꯑꯦꯟ ꯑꯣꯔꯗꯔ ꯀꯟꯇ꯭ꯔꯣꯜ ꯇꯧꯒꯦ ꯍꯥꯏꯗꯤ ꯍꯥꯏꯔꯤꯕ ꯃꯤꯗꯣ ꯇꯞ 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 ꯂꯥꯛ ꯐꯥꯎꯕ꯫ ꯑꯗꯨ ꯃꯇꯝ ꯈꯛꯇꯗ ꯃꯥ ꯍꯥꯏꯔꯤꯕ ꯖꯣꯃꯤ ꯀꯥꯎꯟꯁꯤꯜ ꯆꯤꯌꯔꯃꯦꯟꯗꯣ ꯐꯥꯔꯦ, ꯑꯗꯨ ꯃꯥꯅ ꯍꯥꯏꯔꯤꯁꯦ ꯑꯔꯥꯟꯕ ꯑꯣꯏꯔꯝꯃꯦ ꯍꯥꯏꯔꯒꯗꯤ ꯃꯗꯨꯒꯤ ꯑꯔꯥꯟꯕ ꯄꯥꯎꯗꯨꯅ ꯑꯩꯈꯣꯏ ꯃꯁꯦꯟ ꯁꯤꯟꯅꯗꯣꯏꯅꯦꯕ꯫ ꯏꯃꯥ ꯏꯕꯦꯟ ꯃꯔꯛꯇ ꯅꯣꯡꯃꯩ ꯀꯥꯞꯄ ꯈꯣꯠꯄ ꯇꯧꯅꯗꯣꯏꯅꯦꯕ꯫ ꯃꯗꯨꯒꯨꯝꯕ ꯃꯌꯥꯝ ꯊꯣꯛꯍꯟꯅꯕꯒꯤꯗꯃꯛ ꯁꯥꯟꯅꯕ ꯑꯣꯏꯔꯝꯃꯦ꯫ ꯃꯥꯕꯨ ꯄꯦꯅꯥꯜꯇꯤ ꯄꯤꯔꯒ ꯐꯥꯔꯒ ꯑꯦꯛ ꯃꯇꯨꯡꯗ ꯖꯦꯜ ꯊꯝꯃꯣ ꯑꯃ꯫ ꯑꯗꯨꯒ ꯄꯤꯔꯝꯃꯦ ꯈꯜꯂꯗꯤ ꯃꯗꯨꯅ ꯃꯁꯤ ꯅꯨꯄꯥ ꯅꯨꯄꯤ ꯑꯁꯤꯒꯤ ꯆꯤꯌꯔꯃꯦꯟ ꯆꯤꯐ ꯃꯤꯅꯤꯁꯇꯔꯗ, ꯃꯥꯅ ꯃꯇꯝ ꯑꯃꯗ ꯆꯤꯐ ꯃꯤꯅꯤꯁꯇꯔ ꯄꯥꯏꯅꯤꯡꯕꯗꯒꯤ ꯄ꯭ꯔꯣꯃꯤꯁ ꯇꯧꯔꯝꯕ ꯑꯁꯤꯅ ꯃꯥ ꯄꯤꯔꯝꯕꯅꯤ ꯍꯥꯏꯕꯗꯣ ꯄꯨꯊꯣꯛꯄꯤꯌꯣꯕ꯫ ꯑꯗꯨ ꯄꯨꯊꯣꯛꯄ ꯌꯥꯅꯕꯒꯤ ꯐꯥꯕꯤꯌꯨ ꯍꯥꯏꯕꯅꯤꯀꯣ꯫ ꯑꯁꯤꯃ ꯍꯥꯏꯔꯒꯦ꯫ ꯑꯗꯨꯅ ꯍꯧꯖꯤꯛ ꯂꯩꯔꯤꯕ ꯑꯁꯤꯗ ꯃꯁꯤꯒꯤ ꯑꯃ ꯂꯥꯛꯄ ꯃꯇꯝꯁꯤꯗ ꯍꯧꯖꯤꯛ ꯄ꯭ꯔꯣꯇꯦꯁ ꯇꯧꯔꯤꯕ ꯄꯨꯝꯅꯃꯛꯁꯦ ꯀꯅꯥꯅ ꯇꯧꯍꯟꯕꯅꯣ? ꯃꯤꯌꯥꯝꯅ ꯍꯧꯖꯤꯛ ꯅꯨꯡꯗꯥꯡ ꯅꯨꯡꯗꯥꯡ ꯈꯪꯗꯦ, ꯑꯍꯤꯡ ꯈꯪꯗꯦ, ꯑꯗꯨꯒ ꯃꯌꯨꯝ ꯃꯀꯩ ꯊꯥꯗꯣꯛꯑꯒ ꯂꯝꯕꯤꯗ ꯊꯣꯛꯂꯒ, ꯃꯌꯥꯝ ꯂꯩꯀꯥꯏ ꯂꯩꯀꯥꯏ ꯊꯣꯛꯂꯒ ꯑꯩꯈꯣꯏ ꯄꯦꯟꯗꯦ, ꯄꯦꯟꯗꯦ, ꯑꯉꯥꯡ ꯍꯥꯠꯈꯤꯕꯗꯨꯒꯤ ꯖꯁꯇꯤꯁ ꯄꯤꯌꯨ, ꯄꯤꯌꯨꯅ ꯈꯣꯜꯂꯥꯎ ꯂꯥꯎꯔꯤꯕꯁꯤ ꯃꯅꯤꯄꯨꯔꯒꯤ ꯅꯠꯇꯕꯔꯕ? ꯂꯥꯎꯔꯤꯕ ꯄꯨꯝꯅꯃꯛ ꯑꯁꯦ ꯃꯅꯤꯄꯨꯔꯒꯤꯅꯤ꯫ ꯑꯗꯨꯏ ꯃꯅꯤꯄꯨꯔꯒꯤ ꯂꯥꯎꯔꯤꯕ ꯄꯨꯝꯅꯃꯛ ꯑꯗꯨꯕꯨ ꯁꯣꯜꯕ ꯇꯧꯒꯦ, ꯃꯁꯤ ꯄ꯭ꯔꯣꯇꯦꯁꯁꯦ ꯇꯧꯍꯜꯂꯔꯣꯏꯒꯦ ꯍꯥꯏꯔꯒꯗꯤ ꯒꯚꯔꯟꯃꯦꯟꯠꯅ ꯀꯔꯤ ꯄꯥꯏꯈꯠꯐꯝ ꯊꯣꯛꯀꯦ ꯍꯥꯏꯕꯁꯦ ꯑꯩꯈꯣꯏ ꯒꯚꯔꯟꯃꯦꯟꯠꯁꯨ ꯇꯥꯟꯅꯕꯤꯌꯣꯕ꯫ ꯁꯦꯀ꯭ꯌꯨꯔꯤꯇꯤ ꯃꯌꯥꯝꯒ ꯐꯝꯃꯤꯟꯅꯔꯣ, ꯑꯗꯨ ꯅꯠꯇ꯭ꯔꯒ ꯂꯦꯖꯤꯁꯂꯦꯆꯔ ꯃꯌꯥꯝ ꯀꯧꯔꯣ, ꯑꯣꯜ ꯄꯥꯔꯇꯤ ꯀꯧꯔꯣ꯫ ꯑꯗꯨ ꯑꯣꯏꯔꯗꯤ ꯆꯤꯐ ꯃꯤꯅꯤꯁꯇꯔ ꯈꯛꯇꯅ ꯄ꯭ꯔꯦꯁꯔ ꯇꯧꯕ ꯉꯝꯗ꯭ꯔꯦ ꯍꯥꯏꯔꯗꯤ ꯑꯣꯜ ꯄꯥꯔꯇꯤ ꯀꯧꯔꯣ, ꯑꯗꯨꯒ ꯅꯠꯇ꯭ꯔꯒ MLA ꯃꯌꯥꯝ ꯀꯧꯔꯣ꯫ ꯑꯩꯈꯣꯏ ꯃꯌꯥꯝꯁꯦ ꯁꯦꯟꯇꯔꯗ ꯄ꯭ꯔꯦꯁꯔ ꯄꯤꯕ ꯑꯃ, ꯄꯤꯗ꯭ꯔꯁꯨ ꯑꯩꯈꯣꯏ ꯁꯦꯟꯇꯔꯅ ꯃꯁꯤ ꯉꯝꯃꯤ ꯉꯝꯗꯦ ꯍꯥꯏꯕꯁꯤ ꯑꯩꯈꯣꯏ ꯂꯣ ꯑꯦꯟ ꯑꯣꯔꯗꯔꯁꯦ ꯁ꯭ꯇꯦꯠꯅ ꯀꯟꯇ꯭ꯔꯣꯜ ꯇꯧꯒꯗꯧꯔꯤꯕꯅꯤꯅ ꯍꯧꯖꯤꯛ ꯃꯤꯐꯥ ꯃꯤꯄꯨꯟ ꯃꯤꯁꯤꯡꯁꯤꯒ ꯐꯥꯒꯠꯄꯤꯔꯣꯕ꯫ ꯍꯤꯜ ꯗꯤꯁꯇ꯭ꯔꯤꯛꯇ ꯂꯩꯔꯤꯕ ꯑꯣꯄꯟꯗ ꯆꯠꯂꯤꯕ ꯑꯟꯗꯔꯒ꯭ꯔꯥꯎꯟꯁꯤꯡꯁꯦ ꯑꯝꯇ ꯐꯥꯕꯤꯔꯣꯕ, ꯑꯣꯔꯗꯔ ꯇꯧꯕꯤꯌꯣꯕ ꯆꯤꯐ ꯃꯤꯅꯤꯁꯇꯔꯅ, ꯒꯣꯔꯃꯦꯟꯅ ꯇꯧꯕꯤꯔꯣꯕ꯫ ꯑꯗꯨ ꯇꯧꯔꯒꯗꯤ ꯍꯥꯏꯔꯤꯕ ꯄ꯭ꯔꯣꯇꯦꯁ ꯆꯠꯂꯣꯏꯕ꯫ ꯑꯗꯨꯒ ꯍꯧꯖꯤꯛꯀꯤ ꯃꯗꯨ ꯃꯤ ꯑꯁꯤꯕꯗꯨꯒꯤ ꯄ꯭ꯔꯣꯁꯦꯁ ꯇꯧꯗꯦ꯫ NIAꯅ ꯇꯧꯔꯛꯄꯗꯤ ꯆꯍꯤ 10 ꯆꯪꯈꯤꯅꯤ, 20 ꯆꯪꯈꯤꯅꯤ꯫ ꯑꯗꯨꯐꯥꯎ ꯉꯥꯏꯗꯧꯔꯤꯔꯕ ꯑꯩꯈꯣꯏꯁꯦ? ꯑꯗꯨꯒꯨꯝꯕ ꯅꯠꯇꯕ, ꯃꯗꯨꯁꯨ ꯄꯤꯌꯨ꯫ ꯍꯧꯖꯤꯛ ꯃꯣꯏꯅ NIAꯗ ꯑꯩꯈꯣꯏ ꯁꯤꯟꯅꯈ꯭ꯔꯕꯅꯤꯅ ꯑꯩꯈꯣꯏꯒꯤ ꯏꯊꯧ ꯅꯠꯇ꯭ꯔꯦꯅ ꯁꯨꯝ ꯐ꯭ꯔꯤ ꯂꯩꯕꯗꯨꯗꯤ ꯌꯥꯔꯣꯏ꯫ ꯃꯦꯟ ꯍꯧꯖꯤꯛ ꯃꯗꯨꯝ ꯐ꯭ꯔꯤ ꯂꯩꯕ ꯇꯥꯔꯗꯤ ꯍꯧꯖꯤꯛ ꯏꯃꯥ ꯏꯕꯦꯟꯁꯤꯡꯅ ꯆꯠꯂꯤꯕ ꯄ꯭ꯔꯣꯇꯦꯁ ꯃꯌꯥꯝꯁꯦ ꯃꯅꯤꯄꯨꯔꯒꯤꯅꯤ, ꯃꯅꯤꯄꯨꯔꯒꯤ ꯂꯣ ꯑꯦꯟ ꯑꯣꯔꯗꯔ ꯐꯅꯕꯅꯤ, ꯃꯤꯍꯥꯠ ꯃꯤꯄꯨꯟ ꯂꯥꯛꯇꯅꯕꯅꯤ ꯍꯥꯏꯔꯒꯗꯤ ꯃꯈꯣꯏꯗꯨꯕꯨ ꯅꯦꯅꯥ ꯇꯥꯅ ꯐꯖꯅ ꯆꯥꯍꯜꯂꯣ꯫ ꯄꯦꯟꯗꯕ ꯃꯌꯥꯝꯗꯣ ꯄꯦꯟꯍꯟꯅꯕꯒꯤ ꯇꯧꯕꯤꯔꯣ꯫ ꯑꯗꯨꯒ ꯃꯗꯨꯒꯤ ꯃꯍꯨꯠꯇ ꯐꯨꯕ ꯆꯩꯕ, ꯅꯣꯡꯃꯩ ꯀꯥꯞꯄ ꯈꯣꯠꯄ, ꯉꯔꯥꯡ ꯁꯒꯣꯜꯕꯟ ꯇꯧꯔꯤꯕꯗꯨꯁꯨ ꯑꯩꯈꯣꯏꯒꯤ ꯔꯇꯟ ꯍꯣꯁꯄꯤꯇꯥꯜꯗ ꯀꯥꯞꯁꯤꯜꯂꯒ ꯑꯉꯥꯡꯁꯤꯡ ꯃꯌꯥꯝꯗꯨꯕ ꯑꯗꯨꯒꯨꯝꯕ ꯄ꯭ꯔꯦꯁꯔ ꯑꯃ ꯂꯩꯔꯦ꯫ ꯑꯗꯨ ꯀꯅꯥꯒꯨꯝꯕꯁꯤꯅ ꯑꯗꯨ ꯑꯉꯥꯡꯗꯨꯅ ꯍꯧꯖꯤꯛꯀꯤ ꯁ꯭ꯃꯣꯛ ꯕꯣꯝꯒꯤꯗꯨꯅ ꯀꯥꯞꯁꯤꯜꯂꯛꯄꯗꯨꯒꯤ ꯃꯩꯈꯨꯗꯨꯅ ꯀꯩꯒꯨꯝꯕ ꯁꯤꯔꯣꯅꯦ, ꯑꯗꯨꯗꯤ ꯑꯃꯨꯛ ꯏꯔꯥꯡ ꯑꯃꯨꯛ ꯍꯧꯈꯤꯗꯧꯅꯤ꯫ ꯁ꯭ꯃꯣꯛ ꯕꯣꯝ ꯀꯥꯞꯄꯁꯨ ꯀꯥꯞꯄ ꯌꯥꯕ ꯑꯦꯔꯤꯌꯥ ꯅꯠꯇꯕ ꯑꯦꯔꯤꯌꯥ ꯌꯦꯡꯕꯤꯌꯣꯕ꯫ ꯁꯤꯡꯖꯃꯩꯁꯨ ꯅꯍꯥꯟ ꯌꯨꯝ ꯃꯊꯛꯇ, ꯌꯨꯝ ꯃꯅꯨꯡ ꯀꯥꯞꯁꯤ ꯃꯩ ꯆꯥꯛꯈ꯭ꯔꯦ꯫ ꯑꯗꯣ ꯀꯥꯞꯄꯁꯨ ꯌꯥꯏ, ꯀꯥꯞꯄꯣ ꯅꯣꯏꯅ ꯀꯟꯇ꯭ꯔꯣꯜ ꯇꯧꯅꯕꯅꯤ꯫ ꯀꯥꯞꯄ ꯇꯥꯔꯁꯨ ꯍꯧꯖꯤꯛ ꯃꯁꯤꯗꯗꯤ ꯑꯩꯈꯣꯏꯅ ꯀꯥꯞꯁꯤꯜꯂꯒ ꯄ꯭ꯔꯣꯕ꯭ꯂꯦꯝ ꯑꯣꯏꯅꯤ, ꯃꯁꯤꯅꯅꯤ ꯈꯔ ꯈꯪꯕꯤꯌꯣꯕ꯫ ꯕ꯭ꯂꯥꯏꯟꯗ ꯄꯪꯀꯥꯞ ꯀꯥꯞꯄꯗꯨꯁꯨ ꯆꯨꯝꯗꯦꯅ ꯂꯧꯏ꯫ ꯑꯗꯨꯅ ꯁ꯭ꯃꯣꯛ ꯕꯣꯝ ꯀꯥꯞꯇ꯭ꯔꯁꯨ ꯑꯩꯈꯣꯏ ꯃꯌꯥꯝ ꯃꯅꯤꯄꯨꯔ ꯃꯆꯥ ꯉꯥꯛꯇꯅꯤ ꯍꯥꯏꯅꯔꯒ ꯂꯣꯏꯅ ꯌꯥꯄꯣꯠꯅꯤ꯫ ꯏꯃꯥ ꯏꯕꯦꯟꯒꯤ ꯂꯥꯛꯂꯤꯕ ꯑꯗꯨꯗ ꯂꯝꯖꯤꯡꯕ ꯒ꯭ꯔꯨꯞ ꯀꯌꯥ ꯃꯣꯏꯒꯤ ꯂꯨꯆꯤꯡꯕ ꯑꯃꯈꯛ ꯂꯩꯔꯝꯒꯅꯤ꯫ ꯂꯨꯆꯤꯡꯕꯁꯤꯡꯗꯨꯒ ꯋꯥꯔꯤ ꯐꯖꯅ ꯇꯧꯔꯒ ꯑꯁꯤ ꯐꯥꯎ ꯆꯠꯂꯣ, ꯁꯤꯗꯒꯤꯗꯤ ꯁꯨꯃꯥꯏꯅ ꯇꯧꯕꯤꯔꯣ, ꯅꯦꯅꯥ ꯇꯥꯅ ꯐꯖꯅ ꯇꯧꯔꯣ꯫ ꯁꯥꯎꯔꯁꯨ ꯄꯦꯟꯗꯕꯒꯤ ꯁꯥꯎꯔꯤꯕꯅꯦ, ꯑꯗꯣ ꯐꯥꯊꯕꯤꯌꯣꯕ ꯁ꯭ꯇꯦꯠ ꯐꯣꯔꯁꯁꯤꯡꯁꯨ꯫ ꯑꯗꯨ ꯁ꯭ꯇꯦꯠ ꯐꯣꯔꯁꯁꯤꯡꯁꯤꯅ ꯁꯨꯝ ꯌꯥꯎꯁꯤꯟꯈ꯭ꯔꯗꯤ ꯑꯇꯣꯞ ꯑꯇꯣꯞꯄ ꯃꯤꯇꯣꯞ ꯍꯥꯟꯅ ꯀꯩꯒꯤꯗꯃꯛꯇꯅꯣ ꯃꯅꯤꯄꯨꯔꯗ ꯂꯥꯛꯏꯁꯦꯕꯨ? ꯍꯧꯖꯤꯛ ꯍꯥꯏꯔꯤꯕ ꯃꯤꯇꯣꯞꯁꯤꯡꯗꯨꯕꯨ ꯇꯥꯟꯊꯣꯛꯀꯗꯕꯗꯨꯅ ꯃꯤꯇꯣꯞꯁꯤꯡꯗꯨꯅ ꯑꯃꯨꯛꯀ ꯍꯦꯟꯅ ꯇꯧꯁꯤꯜꯂꯛꯑꯦꯕ, ꯑꯦꯗꯚꯥꯟꯇꯦꯖ ꯂꯧꯁꯤꯜꯂꯛꯑꯦꯕ꯫ ꯑꯗꯨꯅ ꯃꯁꯤ ꯍꯧꯖꯤꯛ ꯄ꯭ꯔꯣꯇꯦꯁꯇꯔꯁꯤꯡꯁꯤꯒꯤ ꯆꯠꯂꯤꯕ ꯃꯔꯝꯁꯦ ꯑꯩꯈꯣꯏ ꯃꯨꯟꯅ ꯈꯪꯈꯤꯁꯦꯕ꯫ ꯁ꯭ꯇꯦꯠ ꯐꯣꯔꯁꯁꯤꯡꯁꯨ ꯈꯟꯕꯤꯌꯣ, ꯂꯣ ꯆꯂꯥꯏꯔꯤꯕ ꯃꯤꯁꯤꯡꯁꯨ ꯑꯁꯤ ꯈꯟꯊꯕꯤꯌꯣꯕ꯫ ꯀꯔꯤꯒꯤꯗꯃꯛꯇ ꯏꯃꯥ ꯏꯕꯦꯟ ꯃꯌꯥꯝꯁꯤ ꯅꯨꯡꯗꯥꯡ ꯅꯨꯡꯗꯥꯡ ꯆꯠꯂꯤꯁꯦ? ꯃꯊꯧ ꯂꯩꯇꯅ ꯆꯠꯄꯗꯤꯃꯛ ꯅꯠꯇꯦꯕ꯫ ꯃꯊꯧꯗꯣ ꯀꯩꯅꯣꯕꯨ, ꯏꯆꯥ ꯁꯤꯔꯦ, ꯃꯤꯆꯝ ꯁꯤꯔꯦ, ꯏꯖꯥꯇꯤ ꯑꯃ ꯁꯤꯔꯦ, ꯁ꯭ꯇꯦꯠꯀꯤ ꯃꯤꯑꯣꯏ ꯃꯔꯝ ꯆꯥꯗꯅ ꯁꯤꯔꯦ, ꯏꯅꯣꯁꯦꯟ ꯁꯤꯔꯦ꯫ ꯑꯗꯨꯒꯤꯗꯃꯛꯇ ꯃꯗꯨ ꯏꯅꯣꯁꯦꯟꯁꯤꯡ ꯁꯤꯔꯤꯕꯗꯨ ꯆꯨꯝꯗꯦ, ꯃꯁꯤ ꯅꯣꯏꯅ ꯃꯇꯤꯛ ꯆꯥꯗꯕꯒꯤꯅꯤ ꯍꯥꯏꯅ ꯄꯦꯟꯗꯕ ꯈꯣꯜꯂꯥꯎ ꯑꯣꯏꯅ ꯊꯣꯛꯂꯛꯄꯅꯤ ꯍꯥꯏꯕꯁꯦ, ꯂꯣ ꯄꯥꯏꯔꯤꯕ ꯃꯌꯥꯝ, ꯑꯗꯨꯒ ꯐꯣꯔꯁꯁꯤꯡꯁꯤꯅ ꯃꯗꯨꯒ ꯒ꯭ꯌꯥꯟ ꯇꯥꯕꯤꯌꯣꯕꯀꯣ꯫ ꯃꯗꯨ ꯇꯥꯔꯒꯗꯤ ꯑꯃꯨꯛ ꯑꯁꯤꯒꯨꯝꯕ ꯑꯁꯣꯛ ꯑꯄꯟ ꯑꯃꯨꯛ ꯊꯣꯛꯑꯣꯏꯕ꯫ ꯌꯦꯡꯉꯨ, ꯏꯃꯥ ꯏꯕꯦꯟ ꯃꯔꯛꯇ ꯑꯃꯨꯛ ꯀꯥꯞꯁꯤꯟꯕꯗꯒꯤ ꯑꯃꯨꯛꯀ ꯍꯦꯟꯅ ꯄ꯭ꯔꯣꯕ꯭ꯂꯦꯝ ꯊꯣꯛꯑꯦ, ꯑꯅꯥꯕꯁꯨ ꯍꯦꯟꯒꯠꯂꯛꯑꯦ, ꯑꯁꯣꯛꯄꯁꯨ ꯍꯦꯟꯒꯠꯂꯛꯑꯦ꯫ ꯁꯤ ꯄꯨꯝꯅꯃꯛꯁꯤ ꯀꯅꯥꯅꯣ? ꯁ꯭ꯇꯦꯠꯅ ꯂꯣ ꯑꯦꯟ ꯑꯣꯔꯗꯔ ꯃꯦꯟꯇꯦꯟ ꯇꯧꯕ ꯉꯝꯗꯕꯒꯤ ꯊꯣꯛꯈꯤꯕ ꯄꯨꯝꯅꯃꯛꯇꯒꯤ ꯍꯦꯟꯅ ꯍꯦꯟꯅ ꯊꯣꯛꯂꯤꯕꯅꯤ ꯍꯥꯏꯕꯁꯦ ꯑꯩ ꯑꯔꯣꯏꯕ ꯔꯥꯎꯟꯁꯤꯗ ꯑꯗꯨꯝ ꯊꯝꯖꯒꯦ꯫ ꯌꯥꯝ ꯅꯨꯡꯉꯥꯏꯖꯩ꯫ ꯍꯧꯖꯤꯛ ꯍꯧꯖꯤꯛ ꯑꯩꯈꯣꯏꯒꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯤꯌꯥꯝꯒꯤ ꯑꯣꯏꯕ ꯄꯕ꯭ꯂꯤꯛ ꯔꯦꯂꯤꯁꯤꯡ ꯆꯠꯄ, ꯃꯩꯔꯥ ꯄꯥꯏꯔꯒ ꯆꯠꯄ, ꯏꯃꯥ ꯏꯕꯦꯜꯁꯤꯡꯅ ꯆꯠꯄ, ꯇꯣꯉꯥꯟ ꯇꯣꯉꯥꯟꯕ ꯑꯗꯨꯃꯛ ꯂꯦꯞꯇꯅ ꯍꯧꯖꯤꯛ ꯍꯧꯖꯤꯛꯁꯨ ꯇꯣꯉꯥꯟ ꯇꯣꯉꯥꯟꯕ ꯃꯐꯝꯁꯤꯡꯗ ꯆꯠꯂꯤ ꯍꯥꯏꯕꯒꯤ ꯄꯥꯎꯁꯤꯡ ꯂꯩ꯫ ꯃꯈꯥ ꯇꯥꯕ ꯑꯔꯣꯏꯕ ꯔꯥꯎꯟ꯫ ꯂꯧꯔꯤꯁꯦ ꯌꯥꯝꯅ ꯍꯧꯖꯤꯛ ꯎꯈ꯭ꯔꯨꯜꯒꯤ ꯃꯦꯇꯔꯁꯤꯗ ꯑꯩꯈꯣꯏ ꯗꯤꯄꯨꯇꯤ ꯆꯤꯐ ꯃꯤꯅꯤꯁꯇꯔ ꯔꯣꯁꯤ ꯗꯤꯈꯣꯅ ꯒꯣꯔꯃꯦꯟ ꯑꯣꯐ ꯃꯅꯤꯄꯨꯔꯒꯤ ꯑꯣꯟ ꯕꯤꯍꯥꯐ ꯑꯣꯐ ꯍꯥꯏꯔꯒ ꯇꯥꯡꯈꯨꯜ ꯅꯥꯒꯥꯂꯣꯡꯗ ꯃꯈꯣꯏꯒꯤ ꯒꯣꯔꯃꯦꯟ ꯁꯥꯏꯠꯀꯤ ꯑꯦꯁꯨꯔꯦꯟꯁ ꯄꯤꯕ ꯄꯣꯏꯟ ꯃꯔꯤꯈꯛ ꯂꯩ꯫ ꯄꯣꯏꯟ ꯃꯔꯤꯈꯛ ꯍꯥꯏꯕ ꯄꯣꯏꯟ ꯑꯁꯤ ꯀꯩꯅꯣ, ꯌꯥꯝ ꯂꯥꯏꯅ, ꯌꯥꯝ ꯂꯥꯏꯕ ꯃꯑꯣꯡꯗ ꯃꯣꯏꯅ ꯑꯦꯁꯨꯔꯦꯟꯁ ꯄꯤꯕ꯫ ꯃꯁꯤ ꯑꯦꯁꯨꯔꯦꯟꯁꯁꯤ ꯇꯥꯡꯈꯨꯜ ꯅꯥꯒꯥꯂꯣꯡꯅ ꯑꯦꯛꯁꯦꯞ ꯇꯧꯕ ꯇꯥꯔꯒꯗꯤ ꯇꯧꯔꯤꯕ ꯄꯨꯝꯅꯃꯛ ꯑꯁꯦ ꯑꯩꯈꯣꯏ ꯃꯤꯑꯣꯏꯕ ꯑꯃ ꯑꯣꯏꯅ, ꯖꯥꯇꯤ ꯑꯃ ꯑꯣꯏꯅ ꯍꯤꯡꯂꯤꯕꯒꯤ ꯚꯦꯂꯨ ꯂꯩꯔꯛꯇꯕꯒꯤ ꯑꯗꯣꯝꯗ ꯆꯠꯈ꯭ꯔꯅꯦꯕ꯫ ꯍꯥꯏꯔꯤꯕ ꯒꯣꯔꯃꯦꯟꯅ ꯄꯤꯔꯤꯕ ꯄꯣꯏꯟ ꯃꯔꯤꯁꯦ ꯑꯦꯛꯁꯦꯞ ꯇꯧꯕ ꯇꯥꯔꯒꯗꯤ ꯌꯥꯝꯅ ꯚꯦꯂꯨꯂꯦꯁ ꯑꯣꯏꯕ ꯑꯦꯁꯨꯔꯦꯟꯁ ꯑꯃ ꯄꯤꯌꯦꯕꯀꯣ꯫ ꯄꯣꯏꯟ, ꯑꯍꯥꯟꯕ ꯄꯣꯏꯟꯁꯦ ꯀꯃꯥꯏꯅ ꯇꯧꯏ ꯍꯥꯏꯕ ꯃꯇꯝꯁꯤꯗ, ꯑꯊꯨꯕ ꯃꯇꯝꯗ NIAꯗ ꯑꯩꯈꯣꯏ ꯁꯤꯟꯅꯔꯒꯦ ꯍꯥꯏꯕ ꯅꯝꯕꯔ 1꯫ ꯅꯝꯕꯔ 2ꯗꯅ ꯑꯦꯛꯁꯒ꯭ꯔꯦꯁꯤꯌꯥ ꯄꯤꯔꯅꯤ, ꯑꯗꯨꯒ ꯃꯣꯏ ꯐꯦꯃꯤꯂꯤꯗ ꯑꯦꯄꯣꯏꯟꯃꯦꯟꯒꯨꯝꯕ ꯑꯃ ꯃꯣꯏꯒꯤ ꯅꯛꯅꯕ ꯑꯣꯔ ꯀꯩꯅꯣ ꯃꯣꯏꯒꯤ ꯃꯔꯤ ꯃꯇꯥꯗ ꯍꯥꯏꯕ ꯑꯃ ꯌꯥꯎꯔꯦ꯫ ꯑꯍꯨꯝꯁꯨꯕ ꯄꯣꯏꯟꯁꯤꯅ ꯁꯤꯔꯤꯕ, ꯁꯣꯛꯂꯤꯕ ꯈꯣꯠꯂꯤꯕꯒꯤ ꯃꯦꯗꯤꯀꯦꯜ ꯑꯦꯁꯤꯁꯇꯦꯟꯁꯒꯨꯝꯕ ꯈꯔ ꯄꯤꯒꯅꯤ, ꯑꯁꯤꯒꯨꯝꯕ ꯑꯃ ꯑꯦꯁꯨꯔꯦꯟꯁ ꯄꯤꯔꯦ꯫ ꯁꯣꯛꯈꯤꯕ ꯒꯥꯔꯤ ꯑꯗꯨ ꯁꯦꯝꯖꯤꯟ ꯁꯥꯖꯤꯟꯕꯒꯤ ꯒꯣꯔꯃꯦꯟ ꯁꯥꯏꯠꯅ ꯌꯥꯡꯕ ꯒꯣꯔꯃꯦꯟ ꯔꯦꯁꯄꯣꯟꯁꯤꯕꯜ ꯂꯩꯇꯕ ꯒꯣꯔꯃꯦꯟꯅ ꯄꯤꯕꯒ ꯆꯞ ꯃꯥꯟꯅꯩꯑꯕ꯫ ꯃꯔꯝꯗꯤ ꯃꯣꯏꯅ ꯍꯥꯏꯒꯦ ꯍꯥꯏꯔꯗꯤ ꯑꯊꯨꯕ ꯃꯇꯝꯗ ꯃꯔꯤ ꯂꯩꯅꯕꯁꯤꯡ ꯐꯥꯒꯦ ꯐꯥꯎ ꯍꯥꯏꯗꯦꯕ꯫ ꯃꯔꯤ ꯂꯩꯅꯕꯁꯤꯡ ꯐꯥꯒꯦ ꯁꯨꯡꯍꯥꯏ ꯍꯥꯏꯗꯦꯕ꯫ ꯑꯗꯨ ꯑꯣꯏꯔꯒꯗꯤ ꯀꯩꯒꯤꯗꯃꯛꯇꯅꯣꯕ ꯃꯣꯏ ꯂꯩꯔꯤꯁꯦ? ꯍꯥꯏꯔꯤꯕ ꯑꯦꯁꯨꯔꯦꯟꯁ ꯑꯁꯤꯒꯨꯝꯕ ꯃꯑꯣꯡꯁꯤꯗ ꯇꯧꯔꯤꯕ ꯇꯣꯡꯂꯥꯎꯕꯤꯁꯨ ꯊꯣꯛꯈꯤꯕꯁꯨ ꯇꯧꯔꯝꯕ ꯌꯥꯏ, ꯁꯤ ꯇꯧꯔꯝꯕ ꯌꯥꯏ꯫ ꯃꯈꯣꯏꯒꯤ ꯑꯥꯏꯗꯤꯌꯥꯁꯤ ꯃꯤ ꯇꯦꯔꯣꯔꯤꯁꯁꯤꯡꯁꯤ ꯐꯥꯕ, ꯃꯤ ꯍꯥꯠꯄꯁꯤꯡꯁꯤ ꯐꯥꯕꯒꯤ ꯑꯥꯏꯗꯤꯌꯥ ꯂꯩꯇ꯭ꯔꯕ? ꯂꯣꯁꯤ ꯂꯩꯔꯤꯕꯁꯤ ꯂꯣꯁꯤ ꯁꯨꯛꯈꯪ ꯈꯪꯗꯅ ꯁꯔꯀꯥꯔ ꯔꯨꯜ ꯇꯧꯕ ꯌꯥꯕ꯭ꯔꯕ? ꯂꯣꯒꯤ ꯃꯈꯥꯗ ꯁꯔꯀꯥꯔ ꯔꯨꯜ ꯇꯧꯒꯗꯕꯅꯤ꯫ ꯑꯗꯨꯗꯤ ꯏꯝꯐꯥꯜꯗ ꯀꯩꯒꯤꯗꯃꯛꯇ ꯄ꯭ꯔꯣꯇꯦꯁ ꯇꯧꯔꯤꯕꯁꯤꯡꯗꯣ ꯇꯤꯌꯥꯔ ꯒ꯭ꯌꯥꯁ ꯀꯥꯞꯂꯤꯅꯣꯕ? ꯀꯥꯞꯐꯝ ꯊꯣꯛꯇꯦꯅ꯫ ꯔꯨꯜꯗ ꯂꯩꯅ ꯀꯥꯞꯂꯤꯅꯦ ꯃꯣꯏꯁꯨ꯫ ꯄ꯭ꯔꯣꯇꯦꯁ ꯇꯧꯔꯤꯕꯁꯤꯡꯁꯨ ꯌꯥꯔꯛꯇ꯭ꯔꯀꯥꯟꯗꯤ ꯇꯤꯌꯥꯔ ꯒ꯭ꯌꯥꯁ ꯀꯥꯞ ꯍꯥꯏꯕ ꯑꯩꯈꯣꯏꯒꯤ ꯁꯦꯀ꯭ꯌꯨꯔꯤꯇꯤꯒꯤ, ꯑꯗꯨꯒ ꯑꯩꯈꯣꯏꯒꯤ ꯁꯤꯒꯤ ꯔꯨꯜ ꯑꯃ ꯂꯩꯕꯒꯤ ꯀꯥꯞꯄꯅꯤ ꯍꯥꯏꯅꯤ꯫ ꯑꯗꯨ ꯃꯤ ꯍꯥꯠꯂꯤꯕꯁꯤꯡ ꯑꯗꯨꯒꯤ ꯐꯥꯕꯒꯤ ꯔꯨꯜꯗꯨꯗꯤ ꯃꯣꯏ ꯀꯥꯎꯊꯣꯛꯈ꯭ꯔꯕꯕ? ꯑꯁꯤꯅꯤ ꯑꯩꯅ ꯄꯦꯟꯗ꯭ꯔꯤꯁꯦ꯫ ꯃꯁꯤ ꯇꯧꯔꯤꯕ, ꯏꯔꯤꯕ honourable deputy chief minister responsible ꯂꯩꯌꯨ꯫ ꯔꯦꯁꯄꯣꯟꯁꯤꯕꯜ ꯂꯩꯇꯕ ꯃꯤ ꯑꯃꯅ ꯏꯕꯅꯤ꯫ On behalf of the governmentꯅ ꯄꯤꯔꯤꯕ ꯗꯤꯄꯨꯇꯤ ꯆꯤꯐ ꯃꯤꯅꯤꯁꯇꯔꯁꯦ ꯑꯁꯤꯒꯨꯝꯕꯒꯤ ꯃꯥꯗꯤ, ꯑꯗꯨ ꯑꯣꯏꯔꯒꯗꯤ ꯃꯁꯤꯒꯨꯝꯕ ꯑꯦꯁꯨꯔꯦꯟꯁ ꯄꯤꯔꯤꯕ ꯒꯣꯔꯃꯦꯟ ꯔꯦꯁꯄꯣꯟꯁꯤꯕꯜ ꯌꯥꯎꯗ꯭ꯔꯦ꯫ ꯁ꯭ꯇꯦꯠ ꯑꯁꯤꯒꯤ ꯄ꯭ꯔꯖꯥꯒꯤ ꯋꯥꯈꯜ ꯂꯩꯇ꯭ꯔꯦ꯫ ꯑꯗꯨꯒ ꯄꯤꯔꯤꯕ ꯁ꯭ꯇꯦꯠ ꯑꯃꯁꯤꯗ ꯄꯤꯔꯤꯕ ꯂꯣꯁꯦ ꯃꯣꯏ ꯁꯨꯛꯈꯪ ꯈꯪꯗ꯭ꯔꯦ꯫ ꯑꯗꯨ ꯂꯣꯁꯤ ꯈꯪꯗ꯭ꯔꯗꯤ ꯆꯂꯥꯏꯕꯤꯔꯅꯣꯕ꯫ ꯂꯣꯒꯤ ꯃꯇꯨꯡ ꯏꯟꯅ ꯐꯥꯕꯤꯌꯨ ꯍꯥꯏꯕꯅꯤ ꯄꯕ꯭ꯂꯤꯛ ꯍꯥꯏꯁꯦ꯫ ꯂꯣꯒꯤ ꯃꯇꯨꯡ ꯏꯟꯅ ꯑꯦꯛꯁꯟ ꯂꯧ ꯍꯥꯏꯔꯤꯕꯅꯤ꯫ ꯑꯗꯨꯒ ꯏꯂꯤꯒꯦꯜ ꯃꯌꯥꯝꯁꯨ ꯐꯥꯎ ꯍꯥꯏꯔꯤꯁꯦ, ꯃꯔꯝ ꯆꯥꯗꯅ ꯄꯥꯏꯔꯤꯕ ꯈꯨꯠꯂꯥꯏꯁꯤꯡ ꯐꯥꯎ ꯍꯥꯏꯔꯤꯁꯦ꯫ ꯑꯗꯨ ꯑꯣꯏꯔꯗꯤ ꯆꯤꯡꯗ ꯄꯥꯏꯔꯤꯕ ꯃꯌꯥꯝ, ꯏꯂꯤꯒꯦꯜ ꯑꯣꯏꯔꯤꯕ ꯃꯌꯥꯝꯁꯦ ꯍꯧꯖꯤꯛꯐꯥꯎ ꯐꯥꯗ꯭ꯔꯤꯁꯤ ꯀꯩꯒꯤꯅꯣꯕ? ꯇꯦꯡꯅꯧꯄꯜ ꯄꯥꯏꯔꯤꯕ, ꯆꯨꯔꯥꯆꯥꯟꯄꯨꯔ ꯄꯥꯏꯔꯤꯕ, ꯑꯗꯨꯒ ꯎꯈ꯭ꯔꯨꯜꯗ ꯍꯧꯖꯤꯛ ꯄꯥꯏꯔꯤꯕ, ꯀꯥꯡꯄꯣꯛꯄꯤ ꯄꯥꯏꯔꯤꯕ, ꯑꯗꯨꯒ ꯃꯣꯏꯅ ꯐꯣꯡ ꯐꯣꯡꯅ ꯏꯂꯤꯒꯦꯜ ꯑꯣꯏꯕ ꯅꯣꯡꯃꯩ ꯄꯥꯏꯔꯤꯕ ꯃꯌꯥꯝꯁꯨ ꯐꯥꯅꯕ ꯑꯦꯛ ꯂꯣ ꯂꯩꯇ꯭ꯔꯕꯕ? ꯃꯗꯨꯕꯨ ꯑꯦꯄ꯭ꯂꯥꯏ ꯇꯧꯕ ꯉꯝꯗ꯭ꯔꯗꯤ ꯁꯔꯀꯥꯔ ꯂꯩꯕꯤꯔꯅꯨ ꯍꯥꯏꯕꯁꯦ ꯑꯩꯍꯥꯛꯅ ꯍꯥꯏ꯫